ꯃꯌꯥꯝꯕꯨ ꯑꯍꯥꯟꯕꯃꯛꯇꯗ ꯋꯥꯔꯤ ꯅꯥꯆꯣꯝꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯉꯁꯤꯁꯨ ꯑꯩꯈꯣꯏꯅ ꯄꯨꯔꯒ ꯂꯥꯛꯆꯔꯤ ꯑꯩꯈꯣꯏꯅ ꯊꯥꯖꯔꯛꯄ ꯋꯥꯔꯤꯗ ꯃꯄꯣꯛꯇꯨꯗ ꯑꯩꯈꯣꯏ ꯑꯍꯨꯝ ꯍꯥꯏꯔꯤꯕ ꯋꯥꯔꯤ ꯑꯁꯤꯒꯤ 9ꯁꯨꯕ ꯇꯥꯡꯀꯛ꯫ ꯉꯁꯤꯒꯤ ꯇꯥꯡꯀꯛ ꯑꯁꯤꯗꯅ ꯋꯥꯔꯤꯁꯤꯅ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤ ꯑꯁꯤ ꯄꯨꯟꯅ ꯇꯥꯃꯤꯟꯅꯔꯁꯤ꯫ ꯇꯥꯕꯤꯔꯁꯤ, ꯃꯄꯣꯛꯇꯨꯗ ꯑꯩꯈꯣꯏ ꯑꯍꯨꯝ ꯍꯥꯏꯔꯤꯕ ꯋꯥꯔꯤ ꯑꯁꯤꯒꯤ 9ꯁꯨꯕ ꯇꯥꯡꯀꯛ꯫ ꯉꯔꯥꯡꯒꯤ ꯇꯥꯡꯀꯛ ꯑꯗꯨꯒꯤ ꯃꯈꯥ ꯆꯠꯊꯔꯛꯄ ꯃꯇꯝꯗ, ꯇꯥꯃꯅꯤꯅ ꯀꯦꯖꯨꯕꯤꯗ ꯍꯪꯉꯤ, ꯃꯥꯒꯤ ꯃꯄꯥꯒꯤ ꯐꯣꯇꯣ ꯑꯗꯣ ꯃꯊꯛꯇꯒꯤ ꯇꯥꯔꯛꯄ ꯃꯇꯝ ꯑꯁꯤꯗ ꯃꯥꯒꯤ ꯃꯄꯥꯒꯤ ꯃꯔꯝꯗ ꯍꯪꯉꯤ꯫ ꯀꯣꯟꯅ ꯀꯔꯝ ꯇꯧꯅ ꯃꯥꯒꯤ ꯃꯄꯥꯁꯤ ꯂꯩꯈꯤꯗꯕꯅꯣ ꯍꯪꯕ ꯃꯇꯝꯗ, ꯀꯦꯆꯨꯕꯤꯅ ꯃꯥꯒꯤ ꯃꯃꯥꯅ ꯃꯄꯥ ꯂꯩꯈꯤꯗꯕꯒꯤ ꯋꯥꯔꯤ ꯑꯁꯤ ꯃꯉꯣꯟꯗ ꯍꯥꯏꯗꯣꯛꯇꯦ ꯍꯥꯏꯗꯨꯅ ꯋꯥꯔꯤ ꯁꯥꯔꯛꯏ꯫ ꯋꯥꯍꯩꯗꯨ ꯍꯥꯏꯔꯛꯄ ꯃꯇꯝꯗ ꯇꯥꯃꯅꯤꯅ ꯌꯥꯝ ꯈꯣꯏꯔꯥꯡꯅ ꯈꯪꯅꯤꯡꯅ, "ꯀꯩꯅꯣ ꯍꯥꯏꯔꯤꯁꯤꯕꯣ? ꯃꯇꯝꯗꯨꯗ ꯅꯪꯗꯤ ꯀꯌꯥꯝ ꯆꯥꯎꯔꯕ? ꯅꯪꯕꯨ ꯀꯔꯤꯃꯠꯇ ꯒ꯭ꯌꯥꯟ ꯇꯥꯍꯧꯗꯕ꯭ꯔꯥꯅꯦ?" ꯀꯦꯆꯨꯕꯤꯅ ꯈꯨꯝꯃꯤ, "ꯑꯩ ꯀꯔꯤꯃꯠꯇ ꯈꯪꯗꯦ꯫ ꯏꯃꯥꯅꯁꯨ ꯍꯥꯏꯗꯦ꯫ ꯑꯗꯨꯕꯨ ꯏꯃꯥꯅ ꯈꯔ ꯈꯔ ꯑꯩꯉꯣꯟꯗ ꯋꯥꯔꯤ ꯁꯥꯕ ꯃꯇꯝꯗꯗꯤ ꯃꯇꯝ ꯑꯗꯣ ꯑꯩ ꯆꯍꯤ 2-3ꯗꯤ ꯆꯪꯉꯝꯃꯅꯤ ꯍꯥꯏ꯫ ꯑꯗꯨꯕꯨ ꯀꯔꯝꯅ ꯂꯩꯈꯤꯗꯕꯅꯣ ꯍꯥꯏꯕꯗꯤ ꯏꯃꯥꯅ ꯍꯥꯏꯗꯣꯛꯇꯦ꯫ ꯅꯥꯔꯒ ꯂꯩꯈꯤꯗꯕꯅꯤꯗꯤ ꯍꯥꯏ꯫ ꯑꯗꯨꯕꯨ ꯂꯩꯀꯥꯏꯒꯤ ꯃꯤ ꯑꯃꯅ ꯑꯃꯅꯗꯤ ꯃꯈꯣꯏꯅ ꯄꯪꯍꯥꯏꯗ ꯍꯥꯏꯅꯩ꯫ ꯑꯩꯁꯨ ꯏꯃꯥꯅ ꯋꯥꯈꯜ ꯅꯨꯡꯉꯥꯏꯈꯤꯔꯣꯏ ꯈꯟꯕꯗꯒꯤ ꯑꯩꯅ ꯍꯥꯏꯗꯦ꯫ ꯌꯥꯔꯦ, ꯃꯁꯤꯒꯤ ꯋꯥꯁꯦ ꯑꯩꯉꯣꯟꯗ ꯍꯪꯒꯅꯨ꯫ ꯑꯗꯣ ꯅꯪꯅ ꯑꯩꯕꯨ ꯎꯅꯕ ꯂꯥꯛꯂꯤꯕ, ꯑꯩꯒ ꯊꯦꯡꯅꯕ ꯂꯥꯛꯂꯤꯕꯁꯤꯒꯤ ꯃꯔꯝ ꯑꯩꯉꯣꯟꯗ ꯍꯥꯏꯌꯣ꯫ ꯀꯔꯤ ꯃꯔꯝꯒꯤꯗꯃꯛ ꯅꯪꯅ ꯑꯩꯕꯨ ꯊꯤꯔꯛꯄꯅꯣ?" ꯇꯥꯃꯅꯤꯁꯨ ꯃꯥꯅ ꯊꯦꯡꯅꯈꯤꯕ, ꯃꯥꯅ ꯎꯈꯤꯕ ꯊꯧꯗꯣꯛꯁꯤꯡ ꯑꯗꯨꯒꯤ ꯃꯔꯝꯗꯁꯨ ꯀꯦꯆꯨꯕꯤꯗ ꯃꯥꯅ ꯋꯥꯔꯤ ꯇꯝꯃꯤ꯫ ꯑꯗꯨꯒ ꯇꯥꯡꯇꯦꯟꯒ ꯃꯥꯒ ꯊꯦꯡꯅꯕ ꯃꯇꯝꯗ ꯇꯥꯡꯇꯦꯟꯅ ꯃꯥꯕꯨ ꯂꯥꯛꯆꯔꯛꯈꯤꯕ, ꯃꯥꯅ ꯌꯨꯝꯂꯣꯝꯗ ꯂꯥꯛꯄ ꯃꯇꯝꯗ ꯃꯥꯅ ꯃꯀꯣꯛ ꯉꯥꯎꯕꯗꯒꯤ ꯋꯥꯟꯊꯔꯛꯄ ꯃꯇꯝꯗ ꯃꯉꯣꯟꯗ ꯃꯪꯂꯥꯟꯑꯣꯏ ꯀꯔꯤ ꯑꯣꯏ ꯍꯥꯏꯔꯛꯈꯤꯕ ꯋꯥꯔꯤꯁꯤꯡ ꯄꯨꯟꯅ ꯇꯝꯃꯤ꯫ ꯀꯦꯆꯨꯕꯤꯁꯨ ꯋꯥꯔꯤꯁꯤꯡ ꯑꯗꯨ ꯄꯨꯟꯅ ꯇꯥꯏ꯫ ꯑꯗꯨ ꯇꯥꯕ ꯂꯣꯏꯔꯕ ꯇꯨꯡꯗ ꯀꯦꯆꯨꯕꯤꯅ, "ꯀꯩꯅꯣ ꯍꯥꯏꯔꯤꯁꯤꯕꯣ? ꯑꯩꯉꯣꯟꯗꯒꯤ ꯑꯃꯨꯛꯀ ꯍꯦꯟꯅ ꯄꯤꯛꯄ ꯃꯤꯑꯣꯏ ꯃꯇꯧ ꯆꯥꯗꯕꯁꯨ ꯂꯩꯔꯤꯕ꯭ꯔꯅꯦ? ꯑꯩꯉꯣꯟꯗꯒꯤ ꯍꯦꯟꯅ ꯄꯤꯛꯄ? ꯑꯗꯨꯕꯨ ꯑꯆꯨꯝꯕ ꯋꯥꯔꯅꯦ? ꯑꯁ, ꯃꯗꯨ ꯑꯣꯏꯔꯣꯏꯗ ꯑꯗꯨꯒꯤ ꯋꯥꯗꯣ꯫" ꯇꯥꯃꯅꯤꯅ ꯊꯥꯖꯅꯕ, "ꯑꯁꯦꯡꯕꯅꯤ, ꯂꯩ꯫ ꯄꯤꯛꯈ꯭ꯔꯕ ꯈꯨꯅꯥꯎꯕꯤꯃꯛꯇ ꯋꯥꯡꯒꯗꯕ ꯃꯥꯅ ꯑꯩꯕꯨ ꯎꯁꯤꯠꯇ꯭ꯔꯤꯕꯅꯤꯅꯦ꯫ ꯏꯁ, ꯑꯩꯉꯣꯟꯗꯒ ꯄꯥꯏꯔ ꯄꯥꯏꯔ ꯀꯥꯎꯔꯗꯅ꯫ ꯃꯥꯒꯤꯗꯤ ꯁꯟꯁꯨ ꯂꯩ, ꯁꯟꯗ ꯅꯠꯇꯦ, ꯎꯆꯦꯛꯁꯨ ꯂꯩ꯫ ꯈꯪꯗꯦ, ꯑꯩ ꯌꯥꯝ ꯄꯦꯟꯗꯦ ꯍꯥꯏꯔꯤꯁꯤꯅꯤ꯫ ꯑꯗꯣ ꯏꯕꯥꯅꯤ ꯃꯔꯨꯞ ꯑꯣꯏꯔꯒ ꯏꯕꯥꯅꯤ ꯂꯝꯕꯥ ꯄꯥꯔꯒ ꯑꯃꯨꯛꯇꯪꯗꯤ ꯅꯩꯁꯤ ꯀꯩꯗꯧꯔꯒꯦ?" ꯀꯦꯆꯨꯕꯤꯅ, "ꯏ, ꯀꯔꯝꯕ ꯅꯩꯗꯣꯔꯤꯕ? ꯑꯩꯗꯤ ꯀꯩꯁꯨꯝ ꯍꯩꯕ ꯅꯠꯇꯦ, ꯀꯩꯁꯨꯝ ꯈꯪꯕꯁꯨ ꯅꯠꯇꯦ꯫ ꯑꯁ, ꯑꯗꯨ ꯌꯥꯔꯣꯏꯗ꯫" ꯇꯥꯃꯅꯤꯅ, "ꯑꯩ ꯆꯣꯡꯕ ꯉꯝꯃꯤꯁꯤꯗꯤ, ꯑꯩ ꯆꯣꯡꯒꯦꯅꯦ꯫ ꯅꯪꯒꯤ ꯅꯁꯛ, ꯅꯪꯒꯤ ꯅꯣꯡ ꯑꯗꯣ ꯃꯈꯣꯏꯅ ꯎꯕ ꯃꯇꯝꯗ ꯃꯈꯣꯏꯁꯨ ꯀꯤꯔꯛꯀꯗꯕꯅꯤ꯫ ꯅꯪ ꯐꯤ ꯈꯨꯝꯕ ꯌꯥꯗꯦ, ꯅꯀꯣꯛꯀꯤ ꯇꯨꯄꯤ ꯑꯗꯣ ꯎꯞꯂꯣꯏꯗꯕꯅꯤ꯫" ꯀꯦꯆꯨꯕꯤꯅ, "ꯏ, ꯀꯩꯅꯣ, ꯑꯩꯕꯨ ꯌꯣꯜꯂꯒꯦ ꯍꯥꯏꯔꯤꯕ꯭ꯔꯣ? ꯏꯁ, ꯇꯨꯄꯤ ꯎꯞꯂ ꯐꯥꯎꯕꯗ ꯃꯥꯏꯒꯤ ꯐꯤꯁꯤ ꯈꯨꯝꯗꯕ ꯃꯇꯝꯗ ꯃꯤꯅ ꯀꯤꯔꯤꯉꯩꯁꯤꯗ ꯑꯁꯤ ꯂꯧꯊꯣꯛꯂꯗꯤ ꯐꯖꯔꯅꯤ꯫ ꯑꯗꯨ ꯌꯥꯔꯣꯏꯌꯦ, ꯑꯗꯨ ꯌꯥꯔꯣꯏꯌꯦꯕ꯫ ꯑꯗꯨꯒ ꯅꯍꯥꯛ ꯀꯅꯥꯅꯣ ꯍꯥꯏꯕꯁꯨ ꯑꯩꯅ ꯈꯪꯗꯦ꯫ ꯑꯗꯨ ꯌꯥꯔꯣꯏꯗ꯫" ꯉꯥꯏꯍꯥꯛꯇꯪ ꯃꯈꯣꯏ ꯑꯅꯤ ꯋꯥꯔꯤ ꯁꯥꯟꯅꯩ꯫ ꯑꯁꯤꯒꯤ ꯇꯥꯟꯖꯥ ꯑꯁꯤꯗ ꯀꯦꯆꯨꯕꯤꯒꯤ ꯃꯃꯥꯅ ꯃꯆꯥꯕꯨ ꯆꯥꯛ ꯆꯥꯁꯤ ꯍꯥꯏꯗꯨꯅ ꯀꯧꯔꯛꯏ꯫ ꯀꯦꯆꯨꯕꯤ ꯆꯥꯛ ꯆꯥꯕ ꯆꯪꯉꯤ꯫ ꯇꯥꯃꯅꯤꯁꯨ ꯄꯨꯟꯅ ꯆꯪꯃꯤꯟꯅꯔꯦ꯫ ꯃꯈꯣꯏ ꯄꯨꯟꯅ ꯆꯥꯛ ꯆꯥꯔꯤꯉꯩ ꯇꯥꯟꯖꯥ ꯑꯁꯤꯗ ꯀꯦꯆꯨꯕꯤꯁꯨ ꯈꯪꯅꯤꯡꯕꯗꯒꯤ ꯃꯥꯅ ꯃꯃꯥꯗ ꯍꯥꯏꯔꯦ, "ꯏꯃꯥ, ꯄꯥꯕꯨꯡꯒꯤ ꯐꯣꯇꯣꯁꯤ ꯉꯁꯤꯗꯤ ꯐꯂꯥꯡ ꯃꯊꯛꯇ ꯈꯤꯜꯂꯝꯕꯗꯣ ꯑꯗꯨꯗꯒꯤ ꯇꯥꯔꯛꯏ꯫ ꯏꯃꯥ, ꯉꯁꯤꯗꯤ ꯐꯖꯅ ꯈꯨꯝꯕꯤꯌꯨ꯫ ꯑꯩꯒꯤ ꯄꯥꯕꯨꯡꯗꯣ ꯀꯔꯝꯅ ꯂꯩꯈꯤꯗꯕꯅꯣ?" ꯃꯃꯥꯗꯣ ꯋꯥꯍꯩꯗꯣ ꯍꯥꯏꯔꯛꯄ ꯃꯇꯝꯗ ꯀꯔꯤ ꯍꯥꯏꯗꯨꯅ ꯈꯨꯝꯒꯅꯤ? ꯇꯥꯃꯅꯤꯗ ꯃꯨꯟꯅ ꯌꯦꯡꯉꯤ, ꯑꯗꯨꯒ ꯃꯤꯀꯨꯞ ꯑꯃꯔꯣꯝꯗꯤ ꯀꯔꯤꯃꯠꯇ ꯈꯨꯝꯗꯅ ꯇꯨꯃꯤꯟꯅ ꯅꯣꯟꯊꯈꯤ꯫ ꯀꯦꯆꯨꯕꯤꯅ ꯍꯟꯖꯤꯟ ꯍꯟꯖꯤꯟ ꯉꯔꯪ ꯉꯔꯪ ꯉꯪꯉꯤ, "ꯏꯃꯥ, ꯑꯗꯨꯒꯤ ꯃꯔꯝ ꯍꯥꯏꯕꯤꯌꯨ꯫ ꯑꯩꯒꯤ ꯄꯥꯕꯨꯡꯗꯣ ꯀꯔꯝꯅ ꯂꯩꯈꯤꯗꯕꯅꯣ, ꯀꯔꯝꯅ ꯂꯩꯈꯤꯗꯕꯅꯣ? ꯃꯇꯝꯗꯨꯗ ꯑꯩꯗꯤ ꯄꯤꯛꯂꯤ ꯍꯥꯏ꯫ ꯑꯩ ꯀꯔꯤꯃꯠꯇ ꯒ꯭ꯌꯥꯟ ꯇꯥꯗ꯭ꯔꯦ꯫ ꯑꯃꯨꯛꯇ ꯍꯥꯏꯕꯤꯌꯨ, ꯑꯃꯨꯛꯇ ꯍꯥꯏꯕꯤꯌꯨ" ꯍꯥꯏꯕꯗꯒꯤ ꯃꯃꯥꯗꯨꯅ ꯋꯥꯔꯤ ꯑꯗꯣ ꯁꯨꯛꯇꯝ ꯇꯝꯗꯦ꯫ ꯋꯥꯔꯤ ꯑꯗꯨ ꯇꯝꯕ ꯌꯥꯝꯅ ꯀꯤꯔꯝꯃꯤ꯫ ꯇꯥꯃꯅꯤꯅꯁꯨ ꯐꯖꯅ ꯊꯃꯣꯏ ꯁꯦꯡꯅ ꯍꯥꯏꯔꯦ, "ꯏꯃꯥ, ꯑꯩꯁꯨ ꯅꯆꯥꯅꯤ ꯈꯟꯕꯤꯌꯨ꯫ ꯑꯩꯒꯤꯁꯨ ꯌꯨꯝꯗ ꯏꯃꯥ ꯂꯩ꯫ ꯑꯗꯨꯕꯨ ꯑꯩꯒꯤ ꯃꯔꯨꯞ ꯑꯃꯗꯤ ꯏꯃꯥꯒꯤ ꯃꯇꯧ ꯑꯁꯦ, ꯌꯨꯝꯂꯩ ꯀꯩꯔꯩ ꯑꯁꯦ ꯑꯩ ꯌꯥꯝꯅ ꯅꯨꯡꯁꯤ꯫ ꯏꯃꯥ, ꯑꯃꯨꯛꯇ ꯍꯥꯏꯕꯤꯌꯨ, ꯄꯥꯕꯨꯡꯗꯨ ꯀꯔꯝꯅ ꯂꯩꯈꯤꯗꯕꯅꯣ?" ꯃꯁꯤꯗꯒꯤ ꯃꯃꯥ ꯑꯗꯨꯅ ꯃꯥꯒꯤ ꯅꯨꯄꯥ ꯂꯩꯈꯤꯗꯕꯒꯤ ꯃꯔꯝ ꯑꯁꯤꯗ ꯋꯥꯔꯤ ꯈꯔ ꯃꯥꯅ ꯁꯥꯔꯝꯃꯤ꯫ ꯇꯁꯦꯡꯅꯃꯛ ꯃꯥꯒꯤ ꯅꯨꯄꯥ ꯂꯩꯈꯤꯗꯕꯁꯦ ꯑꯇꯩ ꯑꯃꯠꯇ ꯅꯠꯇꯦ꯫ ꯃꯈꯣꯏꯒꯤ ꯂꯩꯀꯥꯏ, ꯃꯈꯣꯏ ꯈꯨꯜ ꯑꯁꯤꯃꯛꯇꯗ ꯍꯅꯨꯕꯤ ꯑꯃꯈꯛ ꯂꯩ꯫ ꯃꯥꯅ ꯂꯥꯏ ꯊꯥꯖꯤꯜꯂꯛꯇꯨꯅ ꯃꯥꯒꯤ ꯃꯄꯨꯔꯣꯏꯕꯁꯤꯕꯨ ꯉꯥꯎꯍꯜꯂꯗꯨꯅ ꯃꯁꯥ ꯃꯇꯣꯝ ꯁꯤꯖꯍꯟꯈꯤꯕꯅꯤ꯫ ꯑꯗꯨꯕꯨ ꯃꯤꯠꯌꯦꯡꯗꯗꯤ ꯃꯁꯥꯅ ꯃꯥꯒꯤ ꯃꯕꯨꯛꯇ ꯊꯥꯡꯅ ꯊꯤꯟꯕꯗꯣ ꯃꯆꯥꯅꯨꯄꯥ ꯀꯦꯆꯨꯕꯤꯅ ꯃꯅꯥꯛꯇ ꯂꯦꯞꯂꯨꯕ ꯃꯄꯥꯒꯤ ꯃꯕꯨꯛꯇ ꯊꯤꯜꯂꯤꯕ ꯊꯥꯡ ꯑꯁꯦ ꯀꯦꯆꯨꯕꯤꯅ ꯂꯧꯊꯣꯛꯂꯨꯕ ꯃꯇꯝ ꯑꯁꯤꯗ ꯀꯦꯆꯨꯕꯤꯅ ꯍꯥꯠꯄꯅꯤ ꯍꯥꯏꯗꯨꯅ ꯃꯃꯥꯗꯨꯅ ꯈꯟꯈꯤꯕꯅꯤ꯫ ꯑꯗꯨꯕꯨ ꯑꯁꯦꯡꯕꯗꯤ ꯀꯦꯆꯨꯕꯤꯅ ꯃꯥꯒꯤ ꯃꯄꯥꯕꯨꯡ ꯑꯁꯦ ꯍꯥꯠꯈꯤꯕ ꯅꯠꯇꯦ꯫ ꯇꯥꯟꯖꯥ ꯑꯁꯤꯗ ꯀꯦꯆꯨꯕꯤ ꯆꯍꯤ 2.5, 3ꯒꯤ ꯃꯌꯥꯅꯤ꯫ ꯆꯠꯄ ꯈꯔ ꯈꯔ ꯉꯝꯃꯤ, ꯋꯥ ꯉꯥꯡꯕ ꯂꯣꯟꯁꯨ ꯈꯔ ꯈꯔ ꯊꯣꯛꯑꯕꯅꯤ꯫ ꯃꯃꯥꯅ ꯇꯝꯕ ꯃꯇꯝꯗꯕꯨꯗꯤ ꯑꯁꯨꯝꯅ ꯇꯝꯃꯤ, "ꯅꯄꯥꯕꯨꯡꯗꯣ ꯂꯝ ꯃꯨꯟꯅꯕꯒꯤ ꯃꯇꯥꯡꯗ ꯃꯊꯥ ꯌꯥꯝꯅ ꯁꯥꯈꯤ꯫ ꯑꯩꯈꯣꯏꯒꯤ ꯂꯧ ꯄꯔꯤ ꯑꯃꯔꯣꯝ ꯃꯤꯅ ꯂꯧꯈ꯭ꯔꯦ꯫ ꯇꯁꯦꯡꯕꯗꯤ ꯅꯄꯥꯕꯨꯡꯒꯤ ꯂꯧꯅꯤ꯫ ꯃꯗꯨꯒꯤ ꯋꯥꯍꯧꯗꯒꯤ ꯅꯄꯥꯕꯨꯡꯁꯦ ꯀꯣꯛ ꯌꯥꯝꯅ ꯁꯥꯈꯤ꯫ ꯑꯗꯨꯕꯨ ꯈꯔꯅꯤꯒꯤ ꯃꯇꯨꯡꯗꯗꯤ ꯅꯄꯥꯕꯨꯡꯁꯦ ꯋꯥꯈꯜ ꯁꯣꯏꯔꯛꯏ꯫ ꯑꯗꯨꯒ ꯅꯣꯡꯃ ꯅꯨꯃꯤꯗꯥꯡ ꯑꯃ ꯃꯁꯥ ꯃꯇꯣꯝꯇ ꯊꯥꯡꯅ ꯊꯤꯟꯗꯨꯅ ꯁꯤꯈꯤꯕꯅꯤ꯫" ꯋꯥꯔꯤ ꯑꯁꯦ ꯀꯗꯥꯏꯗꯅꯣ ꯀꯔꯤꯗꯅꯣ ꯑꯃ ꯏꯁꯣꯏ ꯁꯣꯏꯕꯒꯨꯝ ꯇꯧꯏ꯫ ꯀꯦꯆꯨꯕꯤ ꯑꯃꯗꯤ ꯇꯥꯃꯅꯤꯅ ꯇꯥꯕ ꯃꯇꯝꯗ ꯋꯥꯔꯤ ꯑꯁꯤ ꯀꯗꯥꯏꯗꯅꯣ ꯑꯃ ꯑꯗꯨꯝ ꯃꯃꯥꯅ ꯂꯣꯠꯄꯒꯨꯝ ꯇꯧꯏ ꯍꯥꯏꯕꯁꯦ ꯃꯈꯣꯏꯁꯨ ꯈꯪꯏ꯫ ꯃꯃꯥꯁꯨ ꯂꯣꯏꯅ ꯈꯪꯏ꯫ ꯍꯅꯨꯕꯤ ꯑꯗꯨꯅ ꯃꯥꯅ ꯂꯥꯏ ꯊꯥꯖꯤꯜꯂꯛꯄ ꯃꯇꯝꯗ ꯃꯥꯒꯤ ꯅꯨꯄꯥꯗ ꯑꯣꯏꯈꯤꯕ, ꯊꯦꯡꯅꯈꯤꯕ ꯑꯋꯥꯕ ꯈꯨꯗꯤꯡꯃꯛ ꯄꯨꯟꯅ ꯈꯪꯏ꯫ ꯃꯥꯁꯨ ꯃꯆꯥ ꯀꯦꯆꯨꯕꯤ ꯄꯤꯛꯂꯤꯕ ꯑꯁꯤꯅ ꯃꯄꯥꯗ ꯀꯩꯗꯧꯉꯩꯗ ꯊꯥꯡꯅ ꯊꯤꯜꯂꯒ ꯍꯥꯠꯀꯗꯕ ꯅꯠꯇꯦ ꯍꯥꯏꯕꯁꯦ ꯃꯥꯁꯨ ꯈꯪꯏ꯫ ꯑꯗꯨꯕꯨ ꯀꯤꯕꯒꯤꯅꯤ꯫ ꯃꯔꯛꯇꯁꯨ ꯃꯆꯥꯁꯤꯅ ꯈꯔ ꯈꯔ ꯆꯥꯎꯔꯛꯄ ꯃꯇꯝꯗ ꯍꯅꯨꯕꯤ ꯑꯗꯨꯅ ꯅꯣꯡꯃ ꯍꯥꯏꯈ꯭ꯔꯕꯅꯤ, "ꯏꯕꯦꯝꯃ, ꯅꯪ ꯑꯃꯗꯤ ꯅꯪꯒꯤ ꯅꯆꯥ ꯌꯣꯡ ꯃꯥꯟꯕꯗꯣ, ꯅꯈꯣꯏ ꯑꯅꯤ ꯃꯇꯝ ꯁꯥꯡꯅ ꯌꯨꯝꯁꯤꯗ ꯅꯨꯡꯉꯥꯏꯅ ꯂꯩꯒꯦ ꯍꯥꯏꯕ ꯇꯥꯔꯕꯗꯤ, ꯅꯍꯥꯛꯅ ꯑꯩꯕꯨ ꯆꯤꯡꯅꯔꯤꯕ ꯑꯩꯒꯤ ꯃꯔꯝꯗ ꯃꯤꯉꯣꯟꯗ ꯋꯥꯔꯤꯒ ꯁꯥꯔꯝꯕ ꯇꯥꯔꯕ, ꯅꯈꯣꯏ ꯑꯋꯥꯕ ꯑꯗꯨꯝ ꯇꯥꯒꯅꯤ ꯈꯪꯉꯨ꯫ ꯇꯨꯝꯕ ꯁꯨꯛꯐꯪ ꯐꯪꯂꯣꯏ꯫ ꯅꯨꯃꯤꯗꯥꯡ ꯈꯨꯗꯤꯡ ꯑꯩꯅ ꯀꯔꯤ ꯀꯔꯤ ꯇꯧꯔꯤ ꯍꯥꯏꯕꯗꯣ ꯅꯈꯣꯏ ꯌꯦꯡꯉꯨ꯫ ꯀꯅꯥ ꯑꯃꯠꯇ ꯍꯥꯏꯗꯣꯛꯀꯅꯨ꯫ ꯅꯈꯣꯏꯒꯤ ꯏꯪꯈꯣꯜꯒꯤ ꯋꯥꯍꯧꯁꯨ ꯂꯣꯏꯈ꯭ꯔꯕꯅꯤꯅ ꯍꯧꯖꯤꯛꯇꯤ ꯅꯈꯣꯏ ꯅꯨꯡꯉꯥꯏꯅ ꯂꯩꯌꯨ꯫ ꯑꯗꯨꯒ ꯀꯔꯤꯒꯨꯝꯕ ꯑꯇꯣꯞꯄꯗ ꯋꯥꯔꯤꯒꯨꯝꯕ ꯁꯥꯔꯝꯕ ꯇꯥꯔꯕꯗꯤ ꯅꯈꯣꯏ ꯇꯨꯝꯕ ꯌꯥꯔꯣꯏ꯫ ꯅꯨꯃꯤꯗꯥꯡ ꯈꯨꯗꯤꯡ ꯑꯩꯅ ꯀꯩꯗꯧꯔꯒꯦ ꯍꯥꯏꯕꯗꯣ ꯌꯦꯡꯉꯨꯀꯣ꯫" ꯋꯥꯍꯩꯁꯦ ꯍꯥꯏꯔꯝꯂꯒ ꯅꯣꯛꯐꯦꯠ ꯅꯣꯛꯐꯦꯠ ꯇꯧꯅ ꯌꯦꯡꯉꯝꯃꯤ, ꯑꯗꯨꯒ ꯈꯨꯕꯥꯛ ꯑꯍꯨꯝ ꯄ꯭ꯔꯣꯛ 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 ꯈꯨꯔꯝꯂꯒ ꯍꯅꯨꯕꯤꯗꯨ ꯆꯠꯈꯤ꯫ ꯃꯗꯨꯁꯤꯡ ꯑꯗꯣ ꯃꯤꯀꯨꯞ ꯑꯁꯤꯗ ꯃꯃꯥꯅ ꯆꯥꯛ ꯆꯥꯅ ꯆꯥꯅ ꯅꯤꯡꯁꯤꯡꯂꯛꯏ꯫ ꯅꯤꯡꯁꯤꯡꯂꯛꯄ ꯃꯇꯝꯗ ꯃꯃꯥ ꯑꯗꯨ ꯀꯞꯏ꯫ ꯃꯥꯅ ꯁꯥꯈꯤꯕ ꯇꯝꯈꯤꯕ ꯋꯥꯔꯤꯗꯤ ꯈꯔ ꯈꯛꯇꯅꯤ꯫ ꯃꯌꯥꯝ ꯑꯃꯗꯤ ꯃꯥꯅ ꯂꯣꯠꯂꯤꯕꯅꯤ꯫ ꯃꯤꯅ ꯃꯁꯛ ꯐꯖꯗꯦ, ꯊꯤꯌꯦ, ꯌꯣꯡꯕꯨ ꯃꯥꯜꯂꯤ ꯍꯥꯏꯕꯅꯤ, ꯁꯥꯕꯨ ꯃꯥꯜꯂꯤ ꯍꯥꯏꯔꯤꯕ ꯃꯥꯒꯤ ꯃꯆꯥ ꯀꯦꯆꯨꯕꯤ ꯑꯁꯦ ꯃꯥꯒꯤꯗꯤ ꯁꯅꯥꯅꯤ꯫ ꯃꯃꯥꯒꯤ ꯃꯤꯠꯇꯗꯤ ꯈꯨꯗꯤꯡꯃꯛꯁꯤꯡ ꯑꯁꯦ ꯂꯣꯏꯅ ꯐꯖꯩ, ꯂꯣꯏꯅ ꯃꯑꯣꯡ ꯇꯥꯏ ꯍꯥꯏꯕꯗꯨꯅꯤ꯫ ꯑꯗꯨꯅ ꯃꯃꯥꯅ ꯋꯥꯔꯤꯁꯤꯡ ꯑꯁꯤ ꯂꯣꯠꯄ ꯃꯇꯝꯗ ꯇꯥꯃꯅꯤ ꯑꯃꯗꯤ ꯀꯦꯆꯨꯕꯤꯗꯤ ꯈꯔ ꯃꯈꯩꯗꯤ ꯆꯤꯡꯅꯩ꯫ ꯀꯦꯆꯨꯕꯤꯅ ꯆꯥꯛ ꯆꯥꯅ ꯆꯥꯅ ꯆꯥꯛꯈꯣꯝ ꯑꯗꯨ ꯏꯆꯥꯎ ꯆꯥꯎꯅ, "ꯏꯃꯥ, ꯍꯥꯏꯌꯣ, ꯅꯆꯥ ꯆꯥꯎꯔꯦ, ꯅꯆꯥ ꯆꯥꯎꯔꯦ ꯏꯃꯥ꯫ ꯏꯃꯥꯅ ꯋꯥ ꯂꯣꯠꯄꯗꯨ ꯑꯩ ꯈꯪꯉꯦ꯫ ꯏꯃꯥ ꯍꯥꯏꯌꯣ, ꯍꯧꯖꯤꯛꯇꯤ ꯏꯃꯥꯅ ꯀꯔꯤꯒꯤ ꯀꯤꯔꯤ? ꯏꯃꯥꯅ ꯄꯥꯕꯨꯡ ꯁꯤꯕꯒꯤ ꯃꯔꯝꯗ ꯍꯥꯏꯔꯤꯗꯣ ꯑꯩꯗꯤ ꯊꯥꯖꯕ ꯉꯝꯗꯦ꯫ ꯂꯩꯀꯥꯏꯒꯤ ꯃꯤ ꯑꯃꯅ ꯑꯃꯅ ꯑꯩꯉꯣꯟꯗꯁꯨ ꯋꯥ ꯌꯥꯝꯅ ꯍꯥꯏ꯫ ꯏꯃꯥ, ꯑꯁꯦꯡꯕꯅꯦ, ꯑꯩꯒꯤ ꯄꯥꯕꯨꯡꯗꯣ ꯃꯁꯥ ꯃꯇꯣꯝꯕ ꯊꯥꯡ ꯊꯤꯜꯂꯒ ꯁꯤꯕ ꯅꯠꯇꯦ ꯍꯥꯏ꯫ ꯃꯉꯣꯟꯗ ꯃꯤꯅ ꯂꯥꯏ ꯊꯥꯖꯤꯜꯂꯛꯄꯅꯦ, ꯂꯥꯏ ꯊꯥꯖꯤꯟꯗꯨꯅ ꯃꯥꯅ ꯍꯥꯠꯈꯤꯕꯅꯤ ꯍꯥꯏꯅꯦ꯫ ꯑꯁꯤ ꯆꯨꯝꯕ꯭ꯔꯥ ꯏꯃꯥ?" ꯆꯥꯛꯈꯣꯝ ꯑꯗꯨꯁꯨ ꯀꯤꯠ ꯀꯤꯠ ꯅꯝꯃꯤ, ꯍꯨꯞꯅ ꯍꯨꯞꯅ ꯍꯪꯕꯅꯤ꯫ ꯃꯃꯥ ꯋꯥꯍꯩꯗꯨ ꯇꯥꯕ ꯃꯇꯝꯗ ꯃꯆꯥ ꯀꯦꯆꯨꯕꯤꯗ ꯍꯥꯏꯔꯝꯃꯤ, "ꯏꯕꯨꯡꯉꯣ, ꯃꯤꯅ ꯐꯅ ꯍꯥꯏꯔꯕꯁꯨ ꯃꯗꯨꯒꯤ ꯋꯥꯗꯣ ꯅꯪ ꯇꯥꯔꯨꯅꯨ, ꯃꯋꯥ ꯂꯧꯔꯨꯅꯨꯀꯣ꯫ ꯅꯪ ꯑꯗꯨꯒꯤ ꯋꯥꯗꯣ ꯀꯅꯥꯒꯨꯝꯕ ꯑꯃꯠꯇꯗ ꯁꯥꯒꯅꯨꯀꯣ꯫" ꯑꯁꯨꯝꯅ ꯍꯥꯏꯔꯒ ꯃꯃꯥꯗꯨ ꯀꯞꯈꯠꯂꯛꯏ꯫ ꯃꯃꯥꯒꯤ ꯃꯤꯠꯇꯒꯤ ꯇꯥꯔꯤꯕ ꯄꯤ ꯑꯁꯤꯗ ꯇꯥꯃꯅꯤꯁꯨ ꯀꯔꯤꯒꯨꯝꯕ ꯈꯔ ꯈꯜꯂꯤ꯫ ꯃꯅꯨꯡꯗ ꯀꯔꯤꯒꯨꯝꯕ ꯋꯥꯔꯤ ꯈꯔ ꯂꯩ ꯍꯥꯏꯕꯁꯦ ꯑꯗꯨꯝ ꯈꯪꯉꯤ꯫ ꯃꯁꯤꯗꯒꯤ ꯃꯃꯥꯒꯤ ꯋꯥꯈꯜ ꯅꯨꯡꯉꯥꯏꯈꯤꯔꯣꯏ ꯈꯟꯕꯗꯒꯤ ꯃꯈꯣꯏꯅ ꯃꯈꯥ ꯇꯥꯅ ꯋꯥ ꯍꯥꯏꯗ꯭ꯔꯦ꯫ ꯆꯥꯛ ꯆꯥ ꯇꯣꯛꯂꯕ ꯇꯨꯡꯗꯁꯨ ꯃꯃꯥꯅ ꯃꯗꯨꯒꯤ ꯃꯔꯝꯗ ꯀꯅꯥꯗꯁꯨ ꯍꯥꯏꯒꯅꯨꯗ ꯍꯥꯏꯔꯝꯃꯤ꯫ ꯇꯥꯃꯅꯤ ꯑꯃꯗꯤ ꯀꯦꯆꯨꯕꯤ ꯃꯈꯣꯏ ꯑꯅꯤ ꯑꯁ꯭ꯋꯥꯏ ꯐꯥꯎꯕꯗꯪ ꯊꯣꯛꯎꯁꯤ ꯍꯥꯏꯗꯨꯅ ꯑꯗꯨꯝ ꯊꯣꯔꯛꯏ꯫ ꯀꯦꯆꯨꯕꯤ ꯃꯃꯥꯒꯤ ꯃꯑꯣꯡ ꯃꯇꯧꯁꯤꯗ ꯃꯥꯁꯨ ꯈꯜꯂꯤ, ꯑꯗꯨꯒ ꯇꯥꯃꯅꯤꯁꯨ ꯑꯗꯨꯝ ꯅꯤꯡꯁꯤꯡꯂꯛꯏ꯫ ꯃꯥꯅ ꯀꯦꯆꯨꯕꯤꯗ ꯍꯪꯉꯤ, "ꯀꯅꯥꯅꯣ ꯂꯥꯏ ꯁꯥꯟꯅꯕ ꯅꯨꯄꯤ ꯍꯥꯏꯁꯤꯕꯨ, ꯍꯅꯨꯕꯤ? ꯈꯪꯕ꯭ꯔꯥ ꯅꯪꯕꯣ?" ꯀꯦꯆꯨꯕꯤꯅ, "ꯑꯩꯗꯤ ꯈꯪꯗꯦꯕꯣ, ꯑꯗꯨꯕꯨ ꯃꯤꯅꯗꯤ ꯌꯥꯝꯅ ꯍꯥꯏꯅꯩ꯫" ꯇꯥꯃꯅꯤꯅ ꯑꯃꯨꯛ ꯁꯣꯜꯂ ꯁꯣꯜꯂꯒ ꯋꯥ ꯉꯥꯡꯉꯤ꯫ "ꯏꯁ, ꯃꯤꯉꯣꯟꯗꯒ ꯂꯥꯏ ꯊꯥꯖꯤꯜꯂꯒ ꯐꯨꯕ, ꯑꯗꯨꯒ ꯑꯃꯨꯛꯁꯨ ꯃꯤ ꯍꯥꯠꯄ꯫ ꯍꯦꯔꯥ, ꯑꯩꯉꯣꯟꯗꯒ ꯑꯣꯏꯔꯗꯤ ꯈꯪꯒꯗꯕꯅꯤ꯫ ꯃꯀ꯭ꯔꯥꯡ ꯑꯗꯨ ꯌꯨꯡꯅ ꯐꯩꯅ ꯁꯦꯠꯀꯗꯕꯅꯤ꯫ ꯎꯁꯤꯠꯇꯕꯒ ꯁꯥꯏꯅꯦ꯫ ꯍꯅꯨꯕꯤ ꯍꯥꯏꯕ꯫ ꯍꯧꯖꯤꯛꯇꯤ ꯆꯍꯤꯁꯨ ꯐꯅꯌꯥꯝ ꯀꯨꯏꯔꯕꯅꯤꯅ ꯁꯤꯔꯝꯃꯗ꯭ꯔꯅꯦ? ꯑꯁꯨꯝꯅ ꯃꯈꯣꯏ ꯑꯅꯤ ꯈꯠꯅ ꯈꯠꯅ ꯁꯣꯟꯅ ꯁꯣꯟꯅ ꯑꯗꯨꯝ ꯂꯥꯛꯑꯦ꯫ ꯇꯥ ꯃꯅꯤꯁꯨ ꯍꯥꯏꯔꯤꯕꯇꯅꯤ, ꯀꯦꯆꯨꯕꯤ ꯍꯧꯖꯤꯛ ꯊꯦꯡꯅꯔꯦ꯫ ꯑꯗꯨꯕꯨ ꯀꯔꯤ ꯇꯧꯅꯤ ꯀꯝꯗꯧꯅꯤ ꯍꯥꯏꯕ ꯀꯔꯤꯃꯠꯇ ꯈꯪꯗ꯭ꯔꯦ꯫ ꯋꯥꯈꯜꯁꯨ ꯀꯔꯤꯃꯠꯇ ꯅꯤꯡꯁꯤꯡꯕ ꯂꯥꯝꯕ ꯐꯪꯗ꯭ꯔꯦ꯫ ꯌꯣꯡꯅ ꯌꯨꯕꯤ ꯀꯣꯜꯂꯒ ꯀꯞꯄꯤ ꯍꯥꯏꯕꯗꯨꯒ ꯆꯞ ꯃꯥꯟꯅꯔꯦ꯫ ꯀꯦꯆꯨꯕꯤꯕꯨ ꯃꯥꯅ ꯊꯤꯔꯤꯕ ꯍꯧꯖꯤꯛꯇꯤ ꯐꯪꯂꯕ ꯃꯇꯝ ꯑꯁꯤꯗ ꯀꯦꯆꯨꯕꯤꯁꯤꯒ ꯃꯥꯒ ꯀꯔꯤ ꯇꯧꯅꯤ ꯍꯥꯏꯕꯁꯨ ꯃꯥꯅ ꯈꯪꯗꯦ꯫ ꯑꯗꯨꯕꯨ ꯇꯥꯡꯇꯦꯟꯅ ꯃꯉꯣꯟꯗ ꯂꯥꯛꯆꯈꯤꯕ ꯀꯌꯥ ꯑꯗꯨꯒꯤꯗꯤ ꯃꯈꯣꯏ ꯑꯅꯤ ꯄꯥꯔꯒ ꯇꯥꯡꯇꯦꯟꯒꯤ ꯃꯊꯛꯇ ꯀꯔꯤꯒꯨꯝꯕ ꯈꯔ ꯇꯧꯒꯦꯗꯤ ꯈꯜꯂꯤ꯫ ꯑꯗꯨꯕꯨ ꯃꯃꯥꯗꯨꯒꯤ ꯅꯨꯡꯉꯥꯏꯇꯕ ꯋꯥ ꯀꯌꯥ ꯑꯁꯤꯅ ꯃꯈꯣꯏ ꯑꯅꯤ ꯍꯧꯖꯤꯛꯇꯤ ꯃꯤꯅ ꯂꯥꯏ ꯊꯥꯖꯤꯟꯕ, ꯂꯥꯏ ꯁꯥꯟꯅꯕꯒꯤ ꯋꯥꯔꯤ ꯑꯁꯤꯗ ꯑꯗꯨꯝ ꯃꯈꯥ ꯆꯠꯊꯔꯒ ꯆꯠꯈꯤꯔꯝꯃꯤ꯫ ꯃꯈꯣꯏ ꯑꯅꯤ ꯆꯠꯄꯁꯦ ꯃꯈꯣꯏ ꯈꯨꯜ ꯑꯁꯤꯒꯤ ꯑꯥ ꯃꯇꯣꯟ ꯌꯧꯒꯗꯣꯔꯦ, ꯐꯅꯌꯥꯝꯅ ꯂꯥꯞꯈ꯭ꯔꯦ꯫ ꯋꯥꯔꯤ ꯑꯁꯤ ꯁꯨꯡꯍꯣꯡ ꯍꯣꯡꯗꯦ꯫ ꯂꯥꯏ ꯊꯥꯖꯤꯟꯕ, ꯂꯥꯏ ꯁꯥꯟꯅꯕꯒꯤ ꯋꯥꯔꯤ ꯑꯁꯤꯗ ꯑꯅꯤ ꯑꯁꯤ ꯍꯦꯛꯇ ꯈꯗꯥꯡ ꯊꯥꯗꯗꯨꯅ ꯋꯥꯔꯤ ꯁꯥꯔ ꯁꯥꯔ ꯆꯠꯂꯤ꯫ ꯑꯗꯨꯕꯨ ꯉꯥꯏꯍꯥꯛꯇꯪꯒꯤ ꯃꯇꯨꯡꯗꯗꯤ ꯃꯈꯣꯏꯅ ꯂꯥꯏ ꯁꯥꯟꯅꯕ, ꯂꯥꯏ ꯊꯥꯖꯤꯟꯕ ꯃꯔꯝꯗ ꯋꯥꯔꯤ ꯁꯥꯟꯅ ꯁꯥꯟꯅ ꯆꯠꯂꯤꯉꯩ ꯅꯨꯄꯤ ꯑꯃꯒ ꯃꯈꯣꯏꯒ ꯊꯦꯡꯅꯈꯤ꯫ ꯅꯨꯄꯤ ꯑꯁꯤ ꯂꯣꯡ ꯑꯃ ꯄꯥꯏꯔꯒ ꯂꯥꯛꯏ꯫ ꯅꯨꯄꯤ ꯑꯁꯤ ꯆꯥꯎꯔꯥꯛꯅ ꯆꯍꯤ 70ꯒꯤ ꯃꯌꯥꯃꯛꯇꯤ ꯑꯣꯏꯔꯒꯅꯤ꯫ ꯃꯈꯣꯏꯅ ꯁꯥꯔꯤꯕ ꯋꯥꯔꯤ ꯑꯁꯤꯗ ꯅꯨꯄꯤ ꯑꯁꯤꯅ ꯃꯈꯣꯏ ꯑꯅꯤꯕꯨ ꯃꯨꯟꯅ ꯌꯦꯡꯉꯤ꯫ ꯃꯔꯨꯑꯣꯏꯅ ꯀꯦꯆꯨꯕꯤꯕꯨ ꯃꯥꯅ ꯃꯤꯠ ꯈꯥꯅ ꯃꯨꯟꯅ ꯌꯦꯡꯈꯤ꯫ ꯃꯈꯣꯏꯒꯤ ꯍꯦꯛ ꯊꯦꯡꯅꯕ ꯃꯇꯝꯗꯁꯨ ꯀꯦꯆꯨꯕꯤ ꯑꯃꯗꯤ ꯇꯥꯃꯅꯤꯗ ꯀꯔꯤꯅꯣ ꯈꯪꯗꯕ ꯅꯨꯡꯁꯤꯒꯤ ꯁꯥꯎꯍꯨꯝ ꯑꯃꯁꯨ ꯐꯪꯉꯤ꯫ ꯅꯨꯄꯤꯗꯨ ꯂꯥꯞꯊꯣꯛꯈ꯭ꯔꯦ꯫ ꯃꯈꯣꯏ ꯑꯅꯤ ꯈꯤꯇꯪ ꯆꯠꯂꯕ ꯇꯨꯡꯗ ꯇꯥꯃꯅꯤꯅ ꯀꯦꯆꯨꯕꯤꯗ ꯍꯥꯏꯔꯝꯃꯤ, "ꯑꯦ, ꯏꯇꯥꯎ, ꯍꯧꯖꯤꯛꯀꯤꯗꯨꯕꯨ ꯅꯪꯉꯣꯟꯗ ꯀꯔꯤꯃꯠꯇ ꯐꯥꯎꯗꯕ꯭ꯔꯥꯅꯦ?" ꯀꯦꯆꯨꯕꯤꯅ, "ꯀꯩꯗꯧꯔꯒꯦ?" "ꯑꯦ, ꯍꯧꯖꯤꯛꯀꯤ ꯑꯍꯜ ꯍꯅꯨꯕꯤꯔ ꯀꯩꯅꯣꯝꯃ ꯊꯦꯡꯅꯕꯗꯣ, ꯑꯁ, ꯑꯏꯪꯕ ꯅꯨꯡꯁꯤꯠꯂ ꯀꯩꯅꯣ ꯈꯪꯗꯕ ꯑꯃꯈꯛ ꯋꯪ ꯑꯅ ꯃꯥꯏꯁꯤꯗ ꯐꯨꯔꯛꯄꯒꯤ ꯋꯥꯅꯤ꯫" ꯀꯦꯆꯨꯕꯤꯅ, "ꯍꯩꯃꯥ, ꯅꯪꯗ ꯐꯥꯎꯕ꯭ꯔꯣ? ꯑꯩꯁꯨ ꯐꯥꯎꯔꯤꯅꯦ꯫ ꯑꯩꯗꯤ ꯆꯤꯡꯌꯥ ꯑꯣꯏꯕꯁꯤꯗ ꯀꯗꯣꯝꯗꯒꯤ ꯂꯥꯛꯄꯅꯣ ꯈꯜꯂꯤꯕꯅꯤꯅꯦ꯫ ꯑꯦ, ꯍꯧꯖꯤꯛꯀꯤꯗꯨꯕꯨ ꯀꯔꯤ ꯑꯍꯟꯅꯣ?" ꯑꯁꯨꯝꯅ ꯃꯈꯣꯏ ꯑꯅꯤꯅ ꯑꯣꯟꯊꯣꯛꯇꯨꯅ ꯌꯦꯡꯂꯛꯏ꯫ ꯌꯦꯡꯂꯛꯄ ꯃꯇꯝꯗ ꯍꯧꯖꯤꯛꯀꯤ ꯃꯈꯣꯏꯒ ꯄꯪꯂꯥꯞ ꯂꯥꯞꯅꯈꯤꯕ ꯅꯠꯇꯦ, ꯊꯦꯡꯅꯈꯤꯕ ꯅꯨꯄꯤꯗꯣ ꯂꯩꯔꯝꯗ꯭ꯔꯦ꯫ ꯂꯩꯔꯝꯗꯕꯗꯒꯤ ꯃꯈꯣꯏ ꯑꯅꯤꯃꯛ ꯉꯛꯏ꯫ "ꯍꯩꯃꯥ, ꯂꯩꯔꯝꯗ꯭ꯔꯦ꯫ ꯑꯥꯏ, ꯀꯗꯣꯝ ꯆꯠꯈ꯭ꯔꯦ? ꯀꯗꯣꯝ ꯆꯠꯈ꯭ꯔꯦ?" ꯑꯅꯤ ꯑꯁꯦ ꯀꯣꯏꯂꯩ ꯂꯩꯗꯨꯅ ꯌꯦꯡꯉꯤ꯫ ꯃꯁꯤꯗꯒꯤ ꯃꯥꯡꯃꯛꯇꯗ ꯎꯔꯝꯕ ꯍꯧꯖꯤꯛꯀ ꯊꯦꯡꯅꯈꯤꯕ ꯅꯨꯄꯤ ꯑꯁꯤꯅ ꯃꯥꯡꯈꯤꯕꯗꯒꯤ ꯀꯗꯣꯝꯗ ꯂꯩꯕꯅꯣ, ꯀꯗꯣꯝꯗ ꯂꯩꯕꯅꯣ ꯍꯥꯏꯗꯨꯅ ꯃꯈꯣꯏ ꯑꯅꯤ ꯆꯠꯂꯝꯕꯗꯒꯤ ꯇꯨꯡ ꯍꯟꯅ ꯑꯃꯨꯛ ꯂꯥꯛꯏ꯫ ꯑꯗꯨꯒ ꯍꯧꯖꯤꯛꯀꯤ ꯅꯨꯄꯤ ꯍꯅꯨꯕꯤꯁꯦ ꯀꯗꯣꯝꯗ ꯆꯠꯄꯅꯣ ꯍꯥꯏꯗꯨꯅ ꯌꯦꯡꯕ ꯂꯥꯛꯏ꯫ ꯃꯈꯣꯏꯅ ꯂꯥꯛꯇꯨꯅ ꯀꯣꯏꯊꯤ ꯊꯤꯔꯕꯗ ꯍꯧꯖꯤꯛꯀꯤ ꯅꯨꯄꯤꯗꯨ ꯊꯤꯕ ꯐꯪꯗ꯭ꯔꯦ꯫ ꯐꯪꯗꯕꯗꯒꯤ ꯃꯈꯣꯏ ꯑꯅꯤꯁꯨ ꯉꯥꯏꯍꯥꯛꯇꯪ ꯆꯞ ꯂꯦꯞꯇꯨꯅ ꯀꯗꯣꯝ ꯂꯩꯈ꯭ꯔꯕꯅꯣ, ꯀꯗꯣꯝ ꯂꯩꯈ꯭ꯔꯕꯅꯣ ꯍꯥꯏꯗꯨꯅ ꯀꯣꯏꯔꯦꯜ ꯂꯩꯗꯨꯅ ꯌꯦꯡꯏ꯫ ꯑꯁꯨꯝꯅ ꯃꯈꯣꯏꯅ ꯀꯣꯏꯔꯦꯜ ꯂꯩꯔꯛꯄ ꯃꯇꯝ ꯑꯁꯤꯗꯗꯤ ꯉꯁꯥꯏꯒꯤ ꯅꯨꯄꯤ ꯑꯁꯤꯗꯤ ꯃꯁꯤ ꯃꯔꯨꯝ ꯁꯝꯕꯜ ꯃꯔꯨꯝ ꯑꯃꯗ ꯂꯨꯝꯂꯒ ꯂꯩꯔꯤꯕꯅꯤ꯫ ꯂꯨꯝꯂꯒ ꯇꯨꯃꯤꯟꯅ ꯊꯣꯔꯛꯄꯗꯣ ꯃꯈꯣꯏ ꯑꯅꯤꯅ ꯎꯔꯔꯦ꯫ ꯎꯕ ꯃꯇꯝ ꯑꯁꯤꯗ ꯃꯈꯣꯏ ꯑꯅꯤꯃꯛ ꯈꯪꯄ꯭ꯔꯦꯛ ꯈꯪꯉꯤ꯫ ꯑꯗꯨꯒ ꯅꯨꯄꯤ ꯑꯁꯤꯁꯨ ꯃꯈꯣꯏ ꯑꯅꯤꯕꯨ ꯃꯨꯟꯅ ꯌꯦꯡꯂꯝꯃꯤ꯫ ꯃꯤꯆꯥꯟꯅꯔꯨꯕꯗ ꯁ꯭ꯋꯥꯏ ꯂꯥꯎꯕ ꯍꯥꯏꯕꯗꯨꯅꯤ꯫ ꯍꯅꯨꯕꯤ ꯅꯨꯄꯤ ꯑꯗꯨꯅ, "ꯅꯈꯣꯏꯗꯤ ꯀꯔꯤꯒꯤ ꯑꯩꯕꯨ ꯀꯣꯏꯊꯤ ꯊꯤꯔꯤꯕ?" ꯋꯥꯍꯩꯁꯦ ꯍꯥꯏꯔꯛꯏ꯫ ꯋꯥꯍꯩꯗꯨ ꯍꯥꯏꯔꯛꯄꯗ ꯃꯈꯣꯏ ꯑꯅꯤ ꯉꯛꯈ꯭ꯔꯦ꯫ ꯀꯔꯝꯅ ꯃꯥꯕꯨ ꯊꯤꯔꯤꯕꯅꯣ, ꯀꯔꯝꯅ ꯃꯥꯕꯨ ꯊꯤ ꯍꯥꯏꯕꯁꯤ ꯈꯪꯂꯤꯕꯅꯣ ꯍꯥꯏꯕꯒꯤ ꯋꯥꯈꯜ ꯑꯃ ꯃꯈꯣꯏ ꯑꯅꯤꯒꯤ ꯋꯥꯈꯜꯗ ꯈꯜꯂꯤ꯫ ꯍꯅꯨꯕꯤ ꯑꯗꯨꯅꯁꯨ ꯇꯥ ꯃꯅꯤꯁꯤ ꯍꯦꯛ ꯎꯕ ꯃꯇꯝꯗ ꯃꯥꯒꯤ ꯃꯁꯥꯗ ꯀꯔꯤꯒꯨꯝꯕ ꯃꯇꯤꯛ ꯃꯌꯥꯏ ꯈꯔ ꯆꯦꯜꯂꯤ ꯍꯥꯏꯕꯁꯦ ꯍꯅꯨꯕꯤ ꯑꯗꯨꯅꯁꯨ ꯈꯪꯏ꯫ ꯍꯅꯨꯕꯤ ꯑꯗꯨ ꯇꯞꯅ ꯇꯞꯅ ꯆꯠꯂꯛꯏ꯫ "ꯏꯕꯨꯡꯉꯣ, ꯅꯪꯗꯤ ꯀꯅꯥ? ꯑꯃꯁꯤꯕꯨꯗꯤ ꯈꯪꯉꯤ꯫ ꯅꯪꯕꯨ ꯀꯗꯥꯏꯗꯒꯤꯅꯣ?" ꯇꯥ ꯃꯅꯤꯅ, "ꯏꯕꯣꯛ, ꯑꯩ ꯑꯊꯥꯞꯄ ꯈꯨꯟꯗꯒꯤꯅꯤ꯫ ꯑꯩ ꯏꯃꯥꯟꯅꯕꯁꯤꯒ ꯑꯗꯨꯝ ꯀꯔꯤꯒꯨꯝꯕ ꯊꯕꯛ ꯑꯃꯒꯤ ꯂꯥꯛꯄꯅꯤ꯫" ꯋꯥꯗꯨ ꯊꯥꯗꯣꯛꯇꯨꯅ ꯈꯨꯝꯃꯤ꯫ "ꯑꯣ, ꯐꯩ, ꯐꯩ, ꯐꯩ꯫ ꯑꯗꯨꯗꯤ ꯑꯩꯁꯨ ꯆꯠꯂꯒꯦ꯫ ꯀꯔꯤꯒꯤꯅꯣ ꯅꯈꯣꯏꯅ ꯑꯩꯕꯨ ꯀꯣꯏꯊꯤ ꯊꯤꯔꯤꯕꯗꯤ? ꯑꯩꯁꯤꯕꯨ ꯑꯃꯨꯛꯇꯒ ꯎꯗ꯭ꯔꯤꯕꯔꯣ?" ꯑꯁꯨꯝꯅ ꯍꯥꯏꯔꯒ ꯇꯥ ꯃꯅꯤꯁꯤ ꯃꯥꯅ ꯃꯤꯆꯥꯟꯅꯅꯕ ꯃꯉꯣꯟꯗ ꯃꯨꯟꯅ ꯌꯦꯡꯅꯕ ꯍꯣꯠꯅꯩ꯫ ꯑꯍꯜ ꯑꯗꯨꯅ ꯑꯗꯨꯝꯅ ꯇꯥ ꯃꯅꯤꯗ ꯃꯨꯟꯅ ꯌꯦꯡꯕ ꯃꯤꯠꯌꯦꯡ ꯑꯁꯤꯗ ꯇꯥ ꯃꯅꯤ ꯍꯩꯅꯔꯝꯗꯦ꯫ ꯀꯦꯆꯨꯕꯤꯁꯨ ꯃꯤꯠꯌꯦꯡ ꯑꯁꯤꯗ ꯃꯨꯟꯅ ꯌꯦꯡꯉꯤ, ꯑꯗꯨꯒ ꯃꯥꯒꯤ ꯊꯃꯣꯏꯗ ꯂꯣꯟꯅ ꯁꯣꯜꯂꯤ꯫ "ꯀꯔꯤꯅꯣ ꯁꯤ ꯍꯅꯨꯕꯤꯁꯤꯅ ꯇꯧꯔꯤꯁꯤꯕꯣ? ꯄꯥꯈꯪ ꯑꯁꯤꯗ ꯃꯥꯅ ꯃꯤꯆꯥꯟꯅꯅꯕ ꯍꯣꯠꯅꯩꯅꯤ꯫ ꯀꯦꯁꯤꯜꯂꯤꯕ꯭ꯔꯥ ꯀꯩꯅꯣꯝꯃ ꯇꯧꯔꯤ꯫ ꯄꯥꯈꯪ ꯂꯩꯁꯥꯕꯤꯒꯤ ꯋꯥꯈꯜꯅꯤꯅꯦ ꯃꯥꯅ ꯈꯜꯂꯤꯁꯦ꯫" ꯑꯁꯨꯝꯅ ꯀꯦꯆꯨꯕꯤ ꯃꯇꯣꯝꯇ ꯁꯣꯜꯂꯤ꯫ ꯑꯗꯨꯕꯨ ꯑꯍꯜ ꯑꯁꯤꯅ ꯌꯦꯡꯂꯤꯕ, ꯃꯥꯅ ꯇꯧꯔꯤꯕ ꯊꯕꯛ ꯑꯁꯤꯗꯤ ꯀꯔꯤꯒꯨꯝꯕ ꯑꯃꯒꯤꯗꯃꯛꯇꯅꯤ꯫ ꯑꯁꯨꯝꯅ ꯃꯤꯆꯥꯟꯅꯔꯤꯉꯩ ꯇꯥꯟꯖꯥ ꯑꯁꯤꯗ ꯉꯥꯏꯍꯥꯛꯇꯪꯒꯤ ꯃꯇꯨꯡꯗꯗꯤ ꯃꯈꯣꯏꯒꯤ ꯂꯩꯀꯥꯏ ꯑꯗꯨꯃꯛꯇꯗꯒꯤ ꯃꯧ ꯑꯃꯁꯨ ꯊꯣꯔꯛꯏ꯫ ꯃꯧ ꯑꯗꯨ ꯊꯣꯔꯛꯄ ꯃꯇꯝꯗ ꯍꯧꯖꯤꯛꯀꯤ ꯅꯨꯄꯤꯁꯤ ꯎꯕꯗ ꯃꯥꯁꯨ ꯃꯁꯥꯗꯨ ꯁ꯭ꯋꯥꯏ ꯂꯥꯎꯈ꯭ꯔꯦ꯫ ꯑꯗꯨꯕꯨ ꯀꯔꯤꯒꯨꯝꯕ ꯑꯃꯗꯤ ꯂꯩꯕ ꯃꯥꯜꯂꯦ꯫ ꯍꯧꯖꯤꯛꯀꯤ ꯅꯨꯄꯤꯁꯤꯕꯨ ꯎꯔꯕꯗꯤ ꯃꯥꯕꯨ ꯎꯕꯗ ꯀꯧꯗꯕ ꯌꯥꯗꯦ, ꯃꯉꯣꯟꯗ ꯈꯨꯔꯨꯝꯕꯒꯤ ꯃꯑꯣꯡ ꯃꯇꯧ ꯑꯃ ꯇꯧꯗꯕ ꯌꯥꯗꯦ ꯍꯥꯏꯕꯒꯤ ꯃꯑꯣꯡ ꯑꯃꯁꯨ ꯂꯩꯕ꯭ꯔꯥ ꯈꯪꯗꯦ꯫ ꯅꯨꯄꯤ ꯑꯁꯤꯅ ꯃꯥꯕꯨ ꯎꯈꯤꯕꯗꯒꯤ ꯇꯞꯅ ꯆꯠꯂꯛꯏ꯫ ꯑꯗꯨꯒ, "ꯑꯦ, ꯏꯅꯦ ꯍꯅꯨꯕꯤ, ꯀꯗꯥꯏ ꯆꯠꯂꯨꯔꯤꯕꯅꯣ?" ꯑꯁꯨꯝꯅ ꯃꯈꯨꯠ ꯑꯁꯦ ꯂꯣꯟꯅꯩ꯫ ꯃꯁꯤꯒꯤ ꯃꯇꯧ ꯑꯁꯤ ꯀꯦꯆꯨꯕꯤ ꯑꯃꯗꯤ ꯇꯥꯃꯅꯤꯅ ꯎꯈꯤ꯫ ꯑꯗꯨꯒ ꯑꯃꯨꯛꯁꯨ ꯏꯅꯦ ꯑꯅꯨꯕꯤ ꯍꯥꯏꯗꯨꯅ ꯀꯧꯔꯛꯄꯁꯤꯗ ꯃꯈꯣꯏ ꯑꯅꯤꯃꯛ ꯃꯨꯟꯅ ꯃꯨꯟꯅ ꯌꯦꯡꯅꯗꯨꯅ ꯋꯥꯈꯜ ꯑꯃ ꯈꯜꯂꯤ꯫ ꯅꯨꯄꯤ ꯑꯃꯗꯨꯅ ꯑꯗꯨꯝꯅ ꯀꯧꯔꯛꯈꯤꯕꯗꯒꯤ ꯇꯥꯃꯅꯤꯗ ꯃꯨꯟꯅ ꯌꯦꯡꯂꯝꯕ ꯅꯨꯄꯤ ꯑꯁꯦ ꯃꯥꯒꯤ ꯃꯤꯠꯌꯦꯡ ꯑꯗꯣ ꯍꯣꯡꯗꯣꯛꯈ꯭ꯔꯦ꯫ ꯑꯗꯨꯒ ꯃꯥꯅ ꯈꯨꯝꯃꯤ, "ꯑꯣ, ꯑꯩ ꯑꯁꯤꯗ ꯂꯣꯡ ꯑꯃ ꯂꯧꯔꯨꯕꯅꯦ, ꯑꯩ ꯆꯠꯂꯒꯦ꯫" ꯑꯁꯨꯝꯅ ꯍꯥꯏꯔꯒ ꯃꯍꯥꯛ ꯆꯠꯅꯕ ꯇꯧꯏ꯫ ꯊꯦꯡꯅꯔꯝꯗꯥꯏꯒꯤ ꯃꯇꯝ ꯑꯁꯤꯗ ꯃꯥꯅ ꯇꯥꯃꯅꯤꯗ ꯃꯨꯟꯅ ꯌꯦꯡꯂꯒ ꯅꯥꯁꯣꯟ ꯄꯤꯛꯅ ꯋꯥ ꯑꯃ ꯍꯥꯏꯔꯝꯃꯤ, "ꯅꯍꯥꯛ ꯅꯪꯒꯤ ꯅꯌꯨꯝ ꯈꯨꯜꯗ ꯌꯥꯝꯅ ꯊꯨꯅ ꯍꯜꯂꯣ꯫" ꯑꯁꯨꯝꯅ ꯃꯤꯠ ꯈꯥꯅ ꯌꯦꯡꯉꯝꯂꯒ ꯍꯧꯖꯤꯛꯀꯤ ꯍꯅꯨꯕꯤꯁꯤ ꯆꯠꯈꯤꯔꯝꯃꯤ꯫ ꯃꯥꯅ ꯆꯠꯈ꯭ꯔꯕ ꯇꯨꯡ ꯍꯧꯖꯤꯛꯀꯤ ꯅꯨꯄꯤ ꯑꯁꯤꯒ ꯃꯅꯤ, ꯀꯦꯆꯨꯕꯤ ꯃꯈꯣꯏ ꯑꯍꯨꯝ ꯄꯨꯟꯅ ꯂꯦꯞꯍꯧꯔꯤ꯫ ꯀꯦꯆꯨꯕꯤ ꯑꯃꯗꯤ ꯇꯥꯃꯅꯤꯅ, "ꯑꯦ, ꯑꯁꯤꯕꯨ ꯀꯅꯥꯅꯣ? ꯀꯔꯤꯒꯤꯅꯣ ꯏꯅꯦꯅ ꯃꯥꯕꯨ ꯎꯕꯗ ꯈꯨꯠ ꯎꯅꯔꯤꯕꯗꯤ?" ꯃꯁꯤꯒꯤ ꯇꯥꯟꯖꯥ ꯑꯁꯤꯗ ꯅꯨꯄꯤ ꯑꯗꯨꯅ ꯉꯛ ꯑꯗꯨ ꯀꯦꯔꯨ ꯀꯦꯔꯨ ꯊꯥꯡꯒꯠꯇꯨꯅ ꯌꯦꯡꯉꯤ꯫ ꯍꯧꯖꯤꯛꯀꯤ ꯅꯨꯄꯤ ꯑꯁꯦ ꯀꯌꯥꯝ ꯂꯥꯞꯅ ꯆꯠꯈ꯭ꯔꯕꯅꯣ ꯍꯥꯏꯗꯨꯅ ꯌꯦꯡꯂꯤꯕꯅꯤ꯫ ꯈꯔ ꯂꯥꯞꯈ꯭ꯔꯕ ꯇꯨꯡ ꯃꯥꯅ ꯍꯥꯏꯔꯛꯏ, "ꯍꯦ, ꯅꯈꯣꯏꯕꯨ ꯈꯪꯗꯕ꯭ꯔꯥ? ꯀꯔꯤꯒꯤ ꯅꯈꯣꯏꯕꯨ ꯃꯥꯒ ꯃꯤꯆꯥꯟꯅꯔꯤꯕꯅꯣ, ꯃꯥꯒ ꯂꯦꯞꯇꯨꯅ ꯋꯥꯔꯤ ꯁꯥꯔꯤꯕꯅꯣ? ꯑꯁ, ꯃꯁꯤꯒꯤ ꯍꯅꯨꯕꯤꯁꯦ ꯅꯈꯣꯏ ꯄꯥꯎ ꯇꯥꯗ꯭ꯔꯤꯕ꯭ꯔꯣ? ꯃꯍꯥꯛꯁꯦ ꯌꯥꯝꯅ ꯁꯥꯊꯤꯕꯅꯤ꯫ ꯂꯥꯏ ꯁꯥꯟꯅꯕ ꯌꯥꯝꯅ ꯍꯩꯕꯅꯤ꯫ ꯃꯤꯁꯦ ꯍꯦꯛꯇ ꯃꯥꯅ ꯂꯥꯏ ꯊꯥꯖꯤꯜꯂꯒ ꯉꯥꯎꯍꯟꯕ ꯐꯨꯕ ꯌꯥꯝꯅ ꯍꯩꯕꯅꯤ꯫ ꯃꯥꯅꯕꯨ ꯄꯥꯝꯂꯕ, ꯃꯥꯅꯕꯨ ꯑꯋꯥꯕ ꯇꯥꯍꯟꯅꯤꯡꯉꯕꯗꯤ ꯃꯤꯁꯤꯡꯁꯦ ꯍꯦꯛꯇ ꯀꯥꯡꯈꯣꯡ ꯆꯥꯏꯍꯟꯕꯅꯤ꯫" ꯃꯗꯨꯒꯤ ꯋꯥ ꯑꯗꯨ ꯇꯥꯕꯗ ꯇꯥꯃꯅꯤ ꯉꯁꯥꯏ ꯀꯦꯆꯨꯕꯤꯒꯤ ꯃꯃꯥꯅ ꯁꯥꯔꯛꯈꯤꯕ ꯋꯥꯔꯤꯁꯤꯡ ꯑꯗꯣ ꯃꯥꯒꯤ ꯃꯀꯣꯛꯇ ꯃꯊꯪ ꯃꯊꯪ ꯅꯤꯡꯁꯤꯡꯂꯛꯏ꯫ ꯇꯥꯃꯅꯤꯅ ꯈꯅꯤꯡꯅ ꯍꯪꯉꯤ, "ꯃꯁꯤꯕꯨ ꯃꯥꯒꯤ ꯃꯤꯡꯁꯤꯔ ꯍꯅꯨꯕꯤ ꯍꯥꯏꯁꯤꯕꯣ?" ꯅꯨꯄꯤꯗꯨꯅ ꯈꯨꯝꯃꯤ, "ꯑꯥ, ꯃꯥꯒꯤ ꯃꯤꯡꯁꯦ ꯃꯤꯅ ꯍꯅꯨꯕꯤ ꯍꯅꯨꯕꯤ ꯀꯧꯕꯅꯤ꯫ ꯃꯤꯡ ꯑꯗꯨ ꯇꯥꯕ ꯃꯇꯝꯗꯗꯤ ꯍꯅꯨꯕꯤ ꯑꯣꯏꯔꯕꯣꯏ ꯈꯟꯕꯅꯤ꯫ ꯀꯗꯥꯏꯗꯒꯤ ꯍꯅꯨꯕ ꯍꯥꯏꯗꯕ? ꯀꯣꯏꯆꯠ ꯆꯠꯄꯅꯤ꯫ ꯃꯥꯅꯕꯨ ꯄꯥꯝꯂꯕ, ꯃꯥꯅꯕꯨ ꯑꯁꯤꯃ ꯄꯤꯌꯨ ꯍꯥꯏꯔꯕꯗꯤ ꯄꯤꯔꯨꯗꯕꯒ ꯌꯥꯕ ꯅꯠꯇꯦ꯫ ꯅꯨꯃꯤꯗꯥꯡ ꯑꯁꯦ ꯇꯨꯝꯕꯒ ꯌꯥꯔꯣꯏꯗꯧꯔꯤꯕꯅꯤ꯫ ꯍꯦꯛꯇ ꯇꯝꯅꯗꯅ ꯂꯥꯏ ꯊꯥꯖꯤꯟꯗꯅ ꯑꯋꯥꯕ ꯌꯥꯝꯅ ꯇꯥꯈ꯭ꯔꯕꯅꯤ꯫ ꯑꯁ, ꯃꯤꯁꯨ ꯁꯤꯕ, ꯑꯉꯥꯎꯕ ꯀꯌꯥ ꯑꯃꯁꯨ ꯌꯥꯎꯈ꯭ꯔꯕꯅꯤꯗ꯫ ꯀꯅꯥꯅꯕꯨ ꯀꯔꯝꯅ ꯍꯥꯏꯔꯨꯅꯤ? ꯍꯥꯏꯕ ꯀꯌꯥ ꯑꯃ ꯌꯥꯎꯏ꯫ ꯃꯉꯣꯟꯗ ꯍꯥꯏꯔꯨꯕꯁꯤꯡ ꯑꯁꯦ ꯍꯦꯛꯇ ꯑꯋꯥꯕ ꯇꯥꯕꯗꯨꯅ ꯀꯤꯔꯤꯕꯅꯤ꯫ ꯑꯩꯈꯣꯏꯁꯨ ꯃꯥ ꯎꯕꯗ ꯈꯨꯔꯨꯝꯕ ꯅꯠꯇꯅ ꯀꯔꯤꯃꯠꯇ ꯇꯧꯗꯦ꯫ ꯅꯈꯣꯏꯗꯤ ꯃꯥꯒꯕꯨ ꯋꯥꯔꯤ ꯁꯥꯔꯨꯔꯤ꯫ ꯅꯈꯣꯏꯕꯨ ꯉꯝꯕꯨ ꯉꯝꯃꯤꯅꯦ꯫" ꯇꯥꯃꯅꯤꯅ, "ꯑꯩꯈꯣꯏꯅ ꯁꯥꯕ ꯅꯠꯇꯦ꯫ ꯃꯍꯥꯛꯁꯦ ꯑꯩꯈꯣꯏ ꯎꯕ ꯃꯇꯝꯗ ꯃꯨꯟꯅ ꯃꯨꯟꯅ ꯌꯦꯡꯉꯤ꯫ ꯑꯗꯨꯒ ꯃꯍꯥꯛꯁꯦ ꯃꯤꯀꯨꯞ ꯈꯔꯒꯤ ꯃꯇꯨꯡꯗ ꯃꯥꯡꯈꯤꯕꯗꯒꯤ ꯑꯩꯈꯣꯏꯅ ꯀꯗꯣꯝ ꯆꯠꯈꯤꯕꯅꯣ ꯍꯥꯏꯗꯨꯅ ꯃꯥꯕꯨ ꯌꯦꯡꯂꯛꯄꯅꯤ꯫" ꯃꯁꯤꯒꯤ ꯇꯥꯟꯖꯥ ꯑꯁꯤꯗ ꯅꯨꯄꯤ ꯑꯗꯨꯅ ꯑꯃꯨꯛ ꯈꯨꯝꯃꯤ, "ꯍꯩꯃꯥ, ꯅꯈꯣꯏꯗꯤ ꯄꯪꯉꯤꯗꯅ, ꯃꯍꯥꯛꯁꯦ ꯐꯨꯅꯤꯡꯉꯝꯃꯅꯤ꯫ ꯑꯁꯤꯗ ꯂꯦꯞꯂꯝꯕꯁꯦ ꯑꯁ꯭ꯋꯥꯏꯗ ꯑꯃꯨꯛ ꯊꯣꯛꯀꯅꯤ, ꯑꯁ꯭ꯋꯥꯏꯗ ꯑꯃꯨꯛ ꯊꯣꯛꯀꯅꯤ꯫ ꯈꯪꯗꯦ ꯏꯕꯨꯡꯉꯣꯁꯥ, ꯑꯩꯈꯣꯏꯅ ꯁꯥꯔꯤꯕ ꯋꯥꯔꯤꯁꯦ ꯃꯥꯅꯒ ꯇꯥꯔꯝꯕꯒꯤꯁꯨ ꯕꯦꯔꯥ ꯂꯩꯕ ꯅꯠꯇꯦ꯫" ꯑꯁꯨꯝꯅ ꯑꯀꯤ ꯑꯀꯤꯕ ꯋꯥ ꯀꯌꯥ ꯑꯃ ꯍꯥꯏꯔꯝꯂꯒ ꯅꯨꯄꯤ ꯑꯁꯦ, "ꯑꯩ ꯀꯨꯏꯅ ꯂꯩꯕ ꯌꯥꯗꯦ, ꯑꯩ ꯆꯠꯂꯒꯦ꯫ ꯅꯈꯣꯏꯁꯨ ꯆꯠꯂꯨꯀꯣ, ꯃꯥꯒ ꯃꯇꯨꯡꯗ ꯊꯦꯡꯅꯗꯅꯕ ꯍꯣꯠꯅꯧ꯫" ꯑꯁꯨꯝꯅ ꯍꯥꯏꯔꯝꯂꯒ ꯅꯨꯄꯤꯁꯤ ꯆꯠꯈ꯭ꯔꯦ꯫ ꯁꯥꯔꯝꯂꯤꯕ ꯋꯥꯔꯤ ꯑꯁꯤꯅ ꯃꯔꯝ ꯑꯣꯏꯔꯒ ꯀꯦꯆꯨꯕꯤꯁꯨ ꯅꯤꯡꯁꯤꯡꯂꯛꯏ꯫ ꯂꯩꯀꯥꯏꯒꯤ ꯃꯤ ꯑꯃꯅ ꯑꯃꯅꯗꯤ ꯃꯥꯒꯤ ꯃꯄꯥꯕꯨꯡ ꯑꯁꯦ ꯃꯁꯥ ꯃꯇꯣꯝꯕ ꯊꯥꯡꯅ ꯊꯤꯜꯂꯒ ꯁꯤꯈꯤꯕ ꯅꯠꯇꯦ, ꯃꯤꯅ ꯂꯥꯏ ꯊꯥꯖꯤꯜꯂꯛꯄꯅꯤ, ꯂꯥꯏ ꯊꯥꯖꯤꯜꯂꯛꯄꯗꯨꯅ ꯃꯔꯝ ꯑꯣꯏꯔꯒ ꯉꯥꯎꯈꯤꯕꯅꯤ꯫ ꯂꯥꯏ ꯊꯥꯖꯤꯜꯂꯛꯂꯤꯕꯁꯤꯁꯨ ꯍꯅꯨꯕꯤ ꯍꯅꯨꯕꯤ ꯍꯥꯏꯗꯨꯅ ꯄꯟꯅꯈꯤꯕ ꯃꯤꯡ ꯑꯃꯁꯨ ꯃꯥꯅ ꯇꯥꯈ꯭ꯔꯕꯅꯤ꯫ ꯃꯁꯤꯒꯤ ꯅꯨꯄꯤ ꯑꯁꯤ ꯑꯣꯏꯔꯤꯗꯔꯥ ꯍꯥꯏꯗꯨꯅ ꯀꯦꯆꯨꯕꯤ ꯋꯥꯈꯜ ꯈꯜꯂꯛꯏ꯫ ꯇꯥꯃꯅꯤꯁꯨ ꯅꯨꯄꯤ ꯑꯁꯤ ꯃꯇꯤꯛ ꯃꯌꯥꯏ ꯌꯥꯝꯅ ꯀꯜꯂꯤ ꯑꯃꯁꯨ ꯄꯨꯟꯅ ꯉꯝꯃꯤ ꯍꯥꯏꯕꯁꯤꯗ ꯃꯍꯥꯛꯁꯨ ꯀꯔꯤꯒꯨꯝꯕ ꯃꯍꯩ ꯈꯔ ꯍꯩꯕꯅꯤꯅ ꯆꯥꯛ ꯌꯦꯡꯅꯤꯡꯏ꯫ ꯅꯨꯄꯤ ꯑꯁꯤꯅ ꯃꯥꯒꯤ ꯅꯥꯁꯣꯟ ꯄꯤꯛꯅ ꯍꯥꯏꯔꯝꯂꯤꯕ ꯋꯥ, "ꯅꯍꯥꯛ ꯌꯥꯝꯅ ꯊꯨꯅ ꯆꯠꯂꯣ" ꯍꯥꯏꯕꯁꯤꯅ ꯑꯃꯨꯛꯀ ꯍꯦꯟꯅ ꯈꯪꯅꯤꯡꯕ ꯀꯌꯥ ꯑꯃ ꯇꯥꯃꯅꯤꯒꯤ ꯃꯁꯥꯗ ꯐꯥꯎꯈꯤꯔꯝꯃꯤ꯫ ꯀꯦꯆꯨꯕꯤꯁꯨ ꯃꯁꯥꯗ ꯑꯀꯤꯕ ꯈꯔ ꯐꯥꯎꯔꯛꯄꯗꯨꯅ ꯌꯨꯝꯗ ꯍꯜꯂꯁꯤ ꯂꯥꯎ, ꯍꯜꯂꯁꯤ ꯂꯥꯎ ꯍꯥꯏꯗꯨꯅ ꯃꯥꯅ ꯇꯥꯃꯅꯤꯗ ꯍꯥꯏꯔꯦ꯫ ꯀꯦꯆꯨꯕꯤ ꯍꯧꯖꯤꯛꯃꯛꯀꯤ ꯑꯣꯏꯅꯗꯤ ꯃꯥꯒꯤ ꯃꯁꯥꯗ ꯀꯔꯤꯃꯠꯇ ꯃꯍꯩ ꯑꯃꯠꯇ ꯍꯩꯗꯦ, ꯌꯥꯎꯗꯦ꯫ ꯃꯁꯤꯅ ꯃꯥꯅ ꯄꯪꯀꯤꯗ ꯀꯤꯕꯅꯤ꯫ ꯑꯁꯨꯝꯅ ꯑꯗꯨꯝ ꯂꯥꯛꯄ ꯃꯇꯝ ꯑꯁꯤꯗ ꯀꯦꯆꯨꯕꯤ ꯋꯥꯈꯜ ꯑꯃ ꯐꯥꯎꯔꯛꯏ꯫ "ꯑꯁ, ꯅꯪꯉꯣꯟꯗꯕꯨꯗꯤ ꯍꯥꯏꯕ ꯏꯀꯥꯏ ꯍꯥꯏꯕꯨ ꯑꯩ ꯀꯩꯅꯣꯝ ꯍꯥꯏꯒꯦꯅ꯫" ꯇꯥꯃꯅꯤꯅ, "ꯀꯔꯤꯅꯣ? ꯍꯥꯏꯌꯨꯅꯦ, ꯑꯩꯁꯨ ꯅꯪꯒꯤ ꯃꯔꯨꯞꯅꯦ꯫ ꯅꯪꯅ ꯍꯥꯏꯅꯤꯡꯕ ꯍꯥꯏꯕꯗ ꯑꯩꯅ ꯌꯥꯒꯅꯤ, ꯑꯩꯅ ꯃꯇꯦꯡ ꯄꯥꯡꯒꯅꯤꯅꯦ꯫" ꯀꯦꯆꯨꯕꯤꯅ, "ꯈꯪꯗꯦ, ꯑꯩꯒꯤ ꯁꯛꯁꯦ ꯅꯨꯄꯤꯅꯕꯨꯗꯤ ꯄꯥꯝꯗꯦ ꯌꯥꯗꯦ ꯍꯥꯏꯕꯕꯨ ꯑꯩꯅ ꯌꯥꯝ ꯉꯥꯎꯖꯕ, ꯑꯩꯅ ꯌꯥꯝ ꯆꯥꯛꯆꯕ ꯅꯨꯄꯤ ꯑꯃꯗꯤ ꯂꯩ꯫ ꯃꯥꯁꯦ ꯀꯌꯥꯔꯛ ꯍꯟꯅꯗꯤ ꯍꯥꯏꯗꯤ ꯍꯥꯏꯔꯕꯅꯤ, ꯑꯗꯨꯕꯨ ꯑꯩꯕꯨ ꯌꯣꯡ ꯃꯥꯜꯂꯦ, ꯁꯥ ꯃꯥꯜꯂꯦ ꯍꯦꯛꯇ ꯍꯥꯏ꯫ ꯑꯁ, ꯑꯩ ꯃꯥꯕꯨꯗꯤ ꯄꯥꯝꯗꯤ ꯄꯥꯝꯃꯤꯍꯦ꯫" ꯋꯥꯔꯤꯗꯣ ꯍꯥꯏꯔꯛꯄꯗ ꯇꯥꯃꯅꯤꯅ, "ꯅꯨꯄꯤꯗꯨ ꯀꯥꯏꯗꯒꯤꯅꯣ? ꯍꯣꯔꯦꯟꯁꯤ ꯏꯕꯥꯅꯤ ꯂꯨꯝꯃꯨꯁꯤꯔꯥ?" ꯀꯦꯆꯨꯕꯤꯅ, "ꯑꯦ, ꯍꯣꯔꯦꯟ ꯍꯥꯏꯕꯗꯤ ꯍꯧꯖꯤꯛꯇꯤ ꯃꯇꯝ ꯊꯦꯡꯂꯦ, ꯀꯔꯝ ꯀꯥꯟꯗ?" ꯇꯥꯃꯅꯤꯅ ꯅꯨꯃꯤꯗꯥꯡ ꯃꯝꯂꯛꯄ ꯃꯇꯝ ꯑꯗꯨꯗ ꯀꯦꯆꯨꯕꯤꯅ, "ꯀꯩꯅꯣ, ꯅꯪꯕꯨ ꯌꯨꯝꯗ ꯍꯜꯂꯣꯏꯗ꯭ꯔꯣ?" ꯇꯥꯃꯅꯤꯅ, "ꯍꯜꯂꯩꯔꯣꯏ꯫ ꯑꯩ ꯃꯇꯝ ꯈꯔ ꯅꯪꯒ ꯄꯨꯟꯈꯤꯒꯦ꯫ ꯅꯈꯣꯏ ꯈꯨꯜ ꯑꯁꯤꯒꯤ ꯃꯔꯝꯗꯁꯨ ꯑꯩꯅ ꯀꯔꯤꯒꯨꯝꯕ ꯈꯪꯅꯤꯡꯕ ꯈꯔ ꯂꯩꯔꯤ꯫ ꯑꯗꯨ ꯈꯪꯂꯕ ꯇꯨꯡ ꯑꯩ ꯍꯟꯒꯦ꯫ ꯂꯥꯎꯅꯦ, ꯅꯨꯄꯤꯗꯨꯒꯤ ꯊꯣꯡꯒꯥꯟꯗꯣ ꯌꯦꯡꯉꯨꯁꯤ ꯂꯥꯎꯅꯦ" ꯍꯥꯏꯗꯨꯅ ꯃꯈꯣꯏ ꯑꯅꯤ ꯄꯨꯟꯅ ꯂꯥꯛꯏ꯫ ꯑꯁꯨꯝꯅ ꯃꯈꯣꯏ ꯑꯅꯤ ꯄꯨꯟꯅ ꯂꯥꯛꯂꯔꯦ, ꯑꯗꯨꯒ ꯅꯨꯄꯤꯗꯨꯒꯤ ꯊꯣꯡꯒꯥꯜ ꯑꯗꯨ ꯌꯧꯔꯔꯦ꯫ ꯀꯦꯆꯨꯕꯤꯅ, "ꯇꯨ, ꯑꯁꯤꯒꯤ ꯊꯣꯡꯒꯥꯟꯁꯤꯅꯤ꯫ ꯇꯨ, ꯇꯨ, ꯑꯥꯗꯒꯤ ꯌꯨꯝ ꯑꯁꯦ, ꯑꯁꯤꯁꯤ, ꯑꯁꯤꯁꯤ꯫" ꯑꯁꯨꯝꯅ ꯌꯨꯝ ꯊꯣꯡꯒꯥꯜ ꯑꯁꯤ ꯂꯣꯏꯅ ꯈꯪꯂꯕ ꯇꯨꯡ ꯃꯈꯣꯏ ꯑꯅꯤ ꯃꯌꯨꯝꯗ ꯑꯃꯨꯛ ꯂꯥꯛꯂꯦ꯫ ꯑꯗꯨꯒ ꯅꯨꯃꯤꯗꯥꯡ ꯋꯥꯏꯔꯝ ꯈꯔ ꯈꯔ ꯃꯝꯁꯤꯜꯂꯛꯄ ꯃꯇꯝ ꯑꯁꯤꯗ ꯑꯃꯨꯛ ꯅꯨꯄꯤ ꯑꯗꯨꯒꯤ ꯊꯣꯡꯒꯥꯜ ꯃꯌꯥ ꯇꯝꯅ ꯃꯈꯣꯏ ꯑꯅꯤ ꯆꯠꯈꯤꯔꯝꯃꯤ꯫ ꯇꯥꯃꯅꯤꯗꯤ ꯋꯥꯈꯜ ꯑꯃꯅꯤ꯫ ꯉꯁꯥꯏꯒꯤ ꯍꯅꯨꯕꯤ ꯍꯅꯨꯕꯤ ꯍꯥꯏꯅꯔꯤꯕ ꯅꯨꯄꯤ ꯑꯁꯤꯒꯤ ꯃꯔꯝꯗ ꯃꯥꯗꯤ ꯋꯥꯈꯜ ꯌꯥꯝꯅ ꯈꯜꯂꯤ꯫ ꯀꯌꯥ ꯃꯇꯤꯛ ꯃꯌꯥꯏ ꯆꯦꯟꯕ ꯅꯨꯄꯤ ꯑꯣꯏꯔꯤꯕꯅꯣ? ꯑꯩꯕꯨ ꯆꯠꯂꯣ ꯍꯥꯏꯗꯨꯅ ꯇꯥꯜꯂꯤꯕꯁꯤꯅ ꯀꯔꯤꯒꯤꯅꯣ ꯍꯥꯏꯗꯨꯅ ꯑꯗꯨꯝ ꯈꯜꯂꯤꯕꯅꯤ꯫ ꯑꯗꯨꯒ ꯀꯦꯆꯨꯕꯤꯅ ꯑꯃ ꯈꯜꯂꯤꯕꯁꯤꯅ ꯅꯨꯄꯤꯗꯨ ꯊꯣꯔꯛꯄ ꯇꯥꯔꯕꯗꯤ ꯃꯁꯛ ꯇꯥꯛꯀꯦ ꯍꯥꯏꯗꯨꯅ ꯈꯜꯂꯤꯕꯅꯤ꯫ ꯑꯃꯨꯛꯁꯨ ꯀꯦꯆꯨꯕꯤꯅ ꯍꯥꯏꯔꯤ, "ꯑꯗꯣ ꯃꯁꯛꯇꯤ ꯌꯥꯝ ꯐꯖꯕꯅꯤ꯫ ꯍꯣꯔꯦꯟ ꯊꯣꯔꯛꯂꯒ ꯅꯪꯅ ꯑꯃꯨꯛ ꯄꯥꯝꯗꯤ ꯄꯥꯝꯈꯤꯅꯨꯀꯣ꯫ ꯅꯪꯅ ꯀꯔꯤꯒꯨꯝꯕ ꯄꯥꯝꯃꯗꯤ ꯕꯦꯔꯥ ꯀꯥꯅꯤꯀꯣ꯫" ꯇꯥꯃꯅꯤꯅ, "ꯑꯁ, ꯄꯥꯝꯃꯣꯏꯌꯦꯕ꯫ ꯂꯥꯎ, ꯆꯪꯁꯤ ꯂꯥꯎ꯫" ꯑꯁꯨꯝꯅ ꯊꯣꯡꯒꯥꯜ ꯃꯆꯤꯟꯗ ꯅꯨꯄꯤꯗꯨ ꯊꯣꯔꯛꯄ꯭ꯔꯥ ꯍꯥꯏꯗꯨꯅ ꯃꯈꯣꯏꯅ ꯉꯥꯏꯔꯤ, ꯑꯗꯨꯕꯨ ꯊꯣꯔꯛꯇ꯭ꯔꯦ꯫ ꯍꯥꯏꯅ ꯍꯥꯏꯅ ꯉꯥꯏꯍꯥꯛꯇꯪ ꯉꯥꯏꯕꯗ ꯅꯨꯄꯤꯗꯨ ꯊꯣꯔꯛꯈꯤꯗ꯭ꯔꯦ, ꯑꯗꯨꯝ ꯃꯝꯈ꯭ꯔꯦ꯫ ꯃꯝꯈꯤꯕꯗꯒꯤ ꯇꯥꯃꯅꯤꯅ, "ꯑꯁ, ꯃꯝꯂꯦ, ꯑꯗꯨꯗꯤ ꯍꯜꯂꯁꯤꯔꯥ?" ꯀꯦꯆꯨꯕꯤꯅ, "ꯃꯍꯥꯛꯇꯣ ꯃꯪꯒꯣꯜ ꯀꯥꯗ ꯇꯨꯝꯃꯅꯤ꯫ ꯃꯥꯒꯤ ꯀꯥꯗꯨ ꯈꯪꯉꯤ꯫ ꯃꯥꯒꯤ ꯊꯣꯡꯅꯥꯎ ꯃꯌꯥꯗ ꯂꯦꯞꯂꯒ 'ꯐꯖꯕꯤ, ꯑꯩ ꯅꯪꯕꯨ ꯅꯨꯡꯁꯤ' ꯍꯥꯏꯗꯨꯅ ꯀꯟꯅ ꯂꯥꯎꯔꯝꯁꯤꯔꯥ?" ꯇꯥꯃꯅꯤꯁꯨ ꯀꯦꯆꯨꯕꯤꯒꯤ ꯊꯋꯥꯏ ꯌꯥꯎꯕ ꯃꯇꯧ ꯑꯁꯤꯗ, "ꯌꯥꯏꯅꯦ, ꯂꯥꯎꯁꯤꯔꯥ? ꯂꯥꯎꯅꯦ, ꯆꯪꯁꯤ ꯂꯥꯎꯅꯦ" ꯍꯥꯏꯗꯨꯅ ꯃꯈꯣꯏ ꯑꯅꯤ ꯂꯣꯟꯅ ꯂꯣꯟꯅ ꯆꯠꯂꯛꯏ꯫ ꯆꯠꯂꯛꯂꯒ ꯍꯧꯖꯤꯛꯇꯤ ꯊꯣꯡꯅꯥꯎ ꯃꯌꯥꯗꯨꯗ ꯃꯈꯣꯏ ꯑꯅꯤ ꯂꯦꯞꯂꯔꯦ꯫ ꯃꯅꯨꯡꯗꯅ ꯅꯨꯄꯤ ꯑꯗꯨ ꯂꯥꯏꯔꯤꯛ ꯄꯥꯔꯤ꯫ ꯀꯦꯆꯨꯕꯤ ꯃꯃꯥꯡꯗꯁꯨ ꯍꯥꯟꯅ ꯇꯣꯏꯅ ꯂꯥꯛꯈ꯭ꯔꯕꯅꯤ꯫ ꯑꯁꯨꯝꯅ ꯉꯁꯤꯒꯤꯁꯨ ꯃꯥꯒꯤ ꯂꯥꯛꯄꯒꯤ ꯈꯣꯡꯊꯥꯡ ꯃꯈꯣꯟ, ꯃꯥꯅ ꯋꯥ ꯖꯧꯖꯥ ꯖꯧꯖꯥ ꯉꯥꯡꯕꯁꯦ ꯃꯅꯨꯡꯗ ꯂꯩꯔꯤꯕ ꯅꯨꯄꯤꯁꯤꯅ ꯄꯥꯎ ꯇꯥꯔꯦ꯫ ꯀꯦꯆꯨꯕꯤꯅ ꯂꯣꯟꯅ ꯂꯣꯟꯅ "ꯐ, ꯐ, ꯐꯖꯕꯤ, ꯐꯖꯕꯤ" ꯀꯧꯏ꯫ ꯅꯨꯄꯤ ꯑꯗꯨꯅ ꯑꯃꯨꯛ, "ꯏꯁ, ꯃꯁꯤꯒꯤ ꯌꯣꯡ ꯃꯥꯟꯕ ꯅꯨꯄꯥꯁꯦ ꯑꯃꯨꯛ ꯂꯥꯛꯑꯦꯅꯦ꯫ ꯑꯩꯕꯨ ꯀꯃꯥꯏꯅ ꯍꯥꯏꯅꯅꯤ? ꯀꯃꯥꯏꯅ ꯇꯧꯗꯣꯏꯅꯣ ꯁꯤꯕꯣ?" ꯑꯁꯨꯝ ꯈꯜꯂꯤ꯫ ꯑꯗꯨꯒ ꯑꯗꯨꯝ ꯈꯜꯂꯝꯕꯗꯒꯤ ꯃꯥꯒꯤ ꯌꯦꯔꯨꯝ ꯍꯥꯞꯄꯒꯤ ꯆꯦꯗꯣ ꯎꯔꯛꯂꯦ꯫ ꯃꯁꯤ ꯎꯕꯗꯒꯤ ꯃꯥꯅ, "ꯈꯪꯒꯅꯤ ꯌꯦꯡꯉꯨ ꯅꯪ, ꯈꯪꯒꯅꯤ ꯌꯦꯡꯉꯨ ꯅꯪ" ꯍꯥꯏꯗꯨꯅ ꯌꯦꯔꯨꯝ ꯍꯥꯞꯄꯒꯤ ꯆꯦ ꯑꯁꯤꯒꯤ ꯃꯊꯛꯇ ꯃꯥꯅ ꯃꯣꯔꯣꯛ ꯃꯀꯨ ꯈꯔ ꯆꯥꯏꯁꯤꯜꯂꯤ꯫ ꯑꯗꯨꯒ ꯃꯍꯥꯛꯅ ꯃꯩꯈꯦꯠ ꯁꯨꯔꯝꯃꯤ꯫ ꯌꯦꯔꯨꯝ ꯍꯥꯞꯄꯒꯤ ꯆꯦ ꯑꯁꯦ ꯃꯩꯈꯨ ꯈꯨꯔꯛꯄ ꯃꯇꯝ ꯑꯁꯤꯗ ꯃꯥꯅ ꯊꯣꯡꯅꯥꯎ ꯑꯗꯨꯒꯤ ꯃꯆꯤꯟ ꯋꯥꯏꯗ ꯇꯞꯅ ꯇꯞꯅ ꯃꯩꯈꯨ ꯑꯗꯨ ꯃꯄꯥꯟꯂꯣꯝꯗ ꯊꯣꯛꯍꯜꯂꯝꯃꯤ꯫ ꯀꯦꯖꯨꯕꯤꯁꯨ ꯇꯥꯃꯅꯤꯗ ꯌꯦꯡꯅ ꯌꯦꯡꯅ, "ꯑꯩ ꯑꯃꯨꯛꯀ ꯀꯧꯒꯦ, ꯑꯩ ꯃꯥꯕꯨ ꯅꯨꯡꯁꯤ ꯍꯥꯏꯗꯨꯅ ꯂꯧꯔꯝꯒꯦ, ꯑꯗꯨꯒ ꯆꯠꯂꯁꯤꯀꯣ꯫" ꯑꯁꯨꯝꯅ ꯋꯥꯈꯜ ꯅꯨꯡꯉꯥꯏꯅ ꯃꯥꯏꯗꯣ ꯑꯣꯟꯊꯣꯔꯛꯏ꯫ ꯑꯗꯨꯒ ꯊꯣꯡꯅꯥꯎ ꯑꯗꯣꯝꯗ ꯀꯣꯛ ꯑꯗꯨ ꯈꯔ ꯋꯥꯡꯅ ꯊꯤꯡꯒꯠꯂꯒ, "ꯐꯖꯕꯤ, ꯐꯖꯕꯤ, ꯌꯥꯗ꯭ꯔꯦ, ꯅꯨꯡꯗꯤ ꯌꯥꯝ ꯅꯨꯡꯁꯤ ꯍꯥꯏꯕꯨ ꯋꯥ ꯉꯥꯡꯕꯗꯤ ꯌꯥꯗ꯭ꯔꯦꯍꯦ" ꯍꯥꯏꯗꯨꯅ ꯂꯣꯛ ꯑꯁꯦ ꯀꯟꯅ ꯀꯟꯅ ꯈꯨꯒꯠꯂꯛꯏ꯫ ꯃꯁꯤꯒꯤ ꯃꯇꯧ ꯑꯁꯦ ꯇꯥꯃꯅꯤ ꯃꯥꯒꯤ ꯋꯥꯈꯜꯗ ꯀꯔꯤꯒꯨꯝꯕ ꯈꯔ ꯐꯥꯎꯔꯛꯏ꯫ ꯃꯃꯥꯡꯊꯛꯇ ꯃꯉꯣꯟꯗ ꯊꯣꯛꯇ ꯊꯣꯛꯈꯤꯕꯗꯧꯅ ꯀꯔꯤꯒꯨꯝꯕ ꯑꯃꯁꯨ ꯅꯤꯡꯁꯤꯡꯂꯛꯏ꯫ ꯃꯍꯥꯛ ꯀꯦꯆꯨꯕꯤ ꯃꯨꯟꯅ ꯌꯦꯡꯉꯤ꯫ "ꯑꯦ, ꯀꯔꯤꯅꯣ ꯁꯤꯕꯣ? ꯑꯩꯉꯣꯟꯗ ꯐꯥꯎꯔꯤꯁꯤꯕꯨ ꯀꯔꯤꯅꯣ? ꯑꯩꯉꯣꯟꯗ ꯐꯥꯎꯔꯤꯁꯤꯕꯨ ꯀꯔꯤꯅꯣ?" ꯍꯥꯏꯗꯨꯅ ꯇꯥꯃꯅꯤ ꯉꯥꯏꯍꯥꯛꯇꯪ ꯁꯣꯜꯂꯤ꯫ ꯃꯁꯤꯗꯒꯤ ꯅꯨꯄꯤ ꯑꯁꯤꯅ, "ꯅꯪ ꯂꯩꯔꯝꯃꯨ ꯈꯪꯒꯅꯤ, ꯅꯪ ꯂꯩꯔꯝꯃꯨ ꯈꯪꯒꯅꯤ" ꯍꯥꯏꯅ ꯂꯥꯎꯔꯛꯄꯗꯒꯤ ꯀꯦꯆꯨꯕꯤ ꯑꯃꯗꯤ ꯇꯥꯃꯅꯤ ꯇꯤꯡꯈꯠꯇꯅ ꯆꯦꯜꯂꯛꯏ꯫ ꯑꯗꯨꯕꯨ ꯆꯦꯟꯅ ꯆꯦꯟꯅ ꯀꯦꯆꯨꯕꯤꯅ ꯂꯣꯛ ꯀꯟꯅ ꯈꯨꯕ ꯇꯥꯔꯕꯁꯨ ꯇꯥꯃꯅꯤꯗꯤ ꯋꯥꯈꯜ ꯑꯃ ꯈꯟꯈ꯭ꯔꯦ꯫ ꯑꯁꯨꯝꯅ ꯀꯦꯆꯨꯕꯤ ꯍꯔꯥꯎꯅ, "ꯍꯤꯁ, ꯃꯁꯤꯅ ꯑꯩꯒꯤ ꯅꯨꯡꯉꯥꯏꯕ ꯍꯥꯏꯗꯣ꯫ ꯀꯣꯏꯕ ꯑꯃ ꯐꯪꯗ꯭ꯔꯁꯨ ꯃꯥꯒꯤ ꯊꯣꯡꯅꯥꯎ ꯃꯌꯥꯗ ꯑꯩꯅ ꯂꯥꯎꯔꯝꯕ꯫ ꯍꯦ, ꯂꯣꯛ ꯉꯥꯛꯇꯪ ꯈꯨꯖꯔꯁꯨ ꯅꯨꯡꯉꯥꯏ꯫ ꯏꯇꯥꯎ, ꯆꯠꯂꯁꯤ ꯂꯥꯎ" ꯍꯥꯏꯗꯨꯅ ꯃꯈꯣꯏ ꯑꯅꯤ ꯌꯨꯝ ꯌꯧꯅꯕ ꯂꯥꯛꯏ꯫ ꯇꯥꯃꯅꯤꯗꯤ ꯋꯥꯈꯜ ꯑꯃ ꯈꯜꯂꯤ꯫ ꯑꯁꯨꯝꯅ ꯌꯨꯝ ꯌꯧꯅꯕ ꯑꯗꯨꯝ ꯂꯥꯛꯄ ꯃꯇꯝꯗ ꯃꯈꯣꯏꯒꯤ ꯊꯣꯡꯒꯥꯜ ꯑꯗꯨꯒꯤ ꯍꯦꯛ ꯃꯆꯤꯟ ꯌꯧꯔꯛꯄ ꯃꯇꯝꯗꯅꯤ꯫ ꯇꯥꯃꯅꯤꯗꯨ ꯎꯗꯦ꯫ ꯀꯦꯆꯨꯕꯤꯗꯤ ꯀꯔꯤꯒꯨꯝꯕ ꯑꯃꯈꯛ ꯎꯈꯤꯕ ꯃꯥꯜꯂꯤ꯫ ꯃꯈꯣꯏꯒꯤ ꯁꯝꯕꯜ ꯑꯗꯨꯒꯤ ꯃꯌꯥꯗ ꯎꯔꯨꯕꯅꯤ꯫ ꯃꯗꯨ ꯎꯕꯗ ꯀꯦꯆꯨꯕꯤꯅ, "ꯏ, ꯑꯁꯤꯕꯨ ꯀꯩꯅꯣ?" ꯍꯥꯏꯗꯨꯅ ꯄꯥꯛꯊꯗꯨꯅ ꯌꯦꯡꯂꯤ꯫ ꯃꯥꯅ ꯄꯥꯛꯊꯔꯛꯄꯗ ꯇꯥꯃꯅꯤꯁꯨ ꯀꯔꯤꯅꯣ ꯍꯥꯏꯗꯨꯅ ꯄꯥꯛꯊꯔꯛꯏ꯫ ꯑꯗꯨꯕꯨ ꯉꯥꯏꯍꯥꯛꯇꯪꯒꯤ ꯃꯇꯨꯡꯗꯗꯤ ꯀꯦꯆꯨꯕꯤꯁꯦ, "ꯑꯣ, ꯌꯥꯗ꯭ꯔꯦ, ꯌꯥꯗ꯭ꯔꯦ, ꯃꯤꯠꯇ ꯀꯥꯎꯔꯦ, ꯃꯤꯠꯇ ꯀꯥꯎꯔꯦ" ꯍꯥꯏꯗꯨꯅ ꯍꯦꯛꯇ ꯂꯣꯡꯅ ꯍꯥꯏꯊꯔꯛꯏ꯫ ꯑꯗꯨꯒ ꯃꯁꯥ ꯑꯗꯨ ꯉꯥꯛꯊꯣꯛꯅꯕ ꯍꯦꯛꯇ ꯊꯩꯗꯣꯛꯅꯕ ꯍꯣꯠꯅꯩ꯫ "ꯃꯤꯠꯇ ꯀꯥꯎꯔꯦ ꯏꯇꯥꯎ, ꯑꯩꯕꯨ ꯀꯜꯂꯨ, ꯃꯤꯠꯇ ꯀꯥꯎꯔꯦ, ꯃꯤꯠꯇ ꯀꯥꯎꯔꯦ" ꯍꯥꯏꯗꯨꯅ ꯍꯦꯛꯇ ꯃꯁꯥꯗꯨ ꯀꯩꯅꯣꯝꯃ ꯇꯧꯔꯛꯏ꯫ ꯇꯥꯃꯅꯤꯁꯨ ꯎꯕ ꯅꯠꯇꯕꯅꯤꯅ, "ꯀꯩꯗꯧꯔꯒꯦ, ꯀꯩꯗꯧꯔꯒꯦ?" ꯍꯥꯏꯗꯨꯅ ꯀꯦꯆꯨꯕꯤꯗꯨ ꯐꯥꯅꯕ ꯍꯣꯠꯅꯩ꯫ ꯑꯗꯨꯕꯨ ꯀꯦꯖꯨꯕꯤꯗꯤ ꯂꯥꯎꯔꯤ, "ꯃꯤꯠꯇ ꯀꯥꯎꯔꯦ, ꯃꯤꯠꯇ ꯀꯥꯎꯔꯦ" ꯍꯥꯏꯗꯨꯅ ꯀꯣꯏꯔꯥꯎ ꯀꯣꯏꯔꯥꯎ ꯂꯥꯎꯏ꯫ ꯍꯌꯦꯡ ꯋꯥꯔꯤ ꯑꯁꯤꯒꯤ ꯃꯈꯥ ꯄꯨꯖꯔꯛꯀꯦ꯫ ꯀꯦꯖꯨꯕꯤꯅ ꯑꯁꯨꯝꯅ ꯂꯥꯎꯔꯤꯕ, ꯃꯥꯅ ꯇꯥꯈ꯭ꯔꯤꯕꯁꯦ ꯀꯔꯤꯕꯨ ꯑꯣꯏꯔꯤꯒꯕ, ꯀꯔꯤꯕꯨ ꯊꯣꯛꯂꯒꯕ? ꯍꯌꯦꯡꯗꯤ ꯁꯥꯊꯤꯕ ꯂꯥꯜ ꯑꯃ ꯊꯣꯛꯂꯒꯅꯤ꯫ ꯃꯁꯤꯗꯒꯤ ꯃꯥꯒꯤ ꯃꯥꯒꯤ ꯃꯍꯩꯁꯨ ꯈꯪꯅꯔꯛꯀꯗꯕ ꯉꯥꯏꯍꯥꯛꯇ ꯉꯥꯏꯔꯦ꯫ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ꯫